Hojik tabirasi Radio Lila Imagi Numit. Lila si Iram Sipai Dramatic Union gi artist na sanabiba Radio Lila ni. Lila ibi yen sempam asakiran. Takpi tambiriba Ningthauzam Rupachandra. Lila si Diamond Radio na putok saba Radio Lila ni. Tabirasi Radio Lila Imagi Numit. Walking chang sat pasidi wow waida ngasi gi pawsi du kadai dong le khraki torsiba ai mama ngasi gi pawsi du la khrabro Oh la abane nacha nupi na ne imung da pusin ki bani oh oi nasa nupa sak phajabadu ri hogolong khiroi ne ha mangkan manglang khini ne Mama ibe manasu hawdokpagi wadi leite haibide haine oi masi swarba nangondane na tainagadorse angang oibagi ngahak tumjabani kai daurage nongmai jinga oibasida tauribani ngahak tumjarasano kari gi angang no ne ha kari gi angang no ba mama na ba singdi masagi sinpham mamam loina hainarbani masaga sunajaba pamjaba line amada satnana kanna honarba matam ne ba mana masida Mobile simaga headphone achau maga hapsilani kaubang ang batararoi game da Facebook da ngauduna leire haiba aina di mobile se yamna pahining dabani nangna nasado sathokraga kadai da leiri kaidawri khangde pakhallena hekta namna pahile madaidi madi maton tholene ho isado thabak chathokraga ne thengna mamna halaktrabadi ne aikhoi di leiba yajade ne Isa singa sina nena tana sak isinga zaraga tumdriba phawbadine aikhoi leita phamga khangjade maduda nasana malakadabdo madu nang khalo hanurab ai phawbada kilometer ani uhum walking chalura hale naha masa king launa laigado makhoina pung ayor phawba hagotte haibase ho hawdok charurage ado Napana sane amuk launa pirakanu ko oi ngang daba saidaba ya ponti ne isara nung siri bane na makhoi ne tarukhai ya ponti ne ai thuna dokso ngai ko mama nang na hangang wa semli ba dubu madu mangari thaga thawng duna isam tamna thongko ngarang lerakpa yongsak tumaga singju sasi ai bathroom sang khige adu kane ai nei rusa ba loi ma phawdane ma hawtrabadi kaya na tai saru hayuko thuna dolomuko hoi mapana marola mane thau ngawganu haidoriba masana marola ma thau ngawdradi ne saning de haidoriba ne makhoi mayam sigi marakta ne ai se ha oirabane help to adom da laune adom da as matung da lauli do udro do tung da masigi angang simne ibwa somdana ne mapana tumba hagotte haiduna ngangi aduga mana somda game sana lay tawise kadum no ka pidu bo hagulo si haima asire ne tadime ibunga nangbo amukta haguloi miya as napa iru jaba jangki bani ko thorapana hala bani ne ore kailo khangde pangang ngangi adum hogala kadaba leire sida kari kandabda napa thorapana hala badi wa thoklani haibani nangbo hagullo se yang nangning krapone isana khangna adum hoga chadau leire base pangang ngangi migi mapa amata ma dongna taude oi hausi se pung ke tare hausi se pung ke targe migi masadi nang dongna karam tawdene yahu ngan na hodana masamo phanaba chen song na sane mama mapagi mateng pangleba mathong usa khange masagi emin life achowa mam thamnaraga larik laisu kanna honai haiba akhoi gidi chabaga tumbaga koibaga sikak tabusu phau matam sana sade matam sana tumde mobile da thabak yamna chille haibana sidai haina phabu
ꯅꯪꯕꯨ ꯀꯔꯥꯏꯗꯒꯤ ꯂꯧꯗꯒꯦ ꯑꯣ ꯃꯤꯒꯤ ꯃꯆꯥ ꯐꯕꯗꯨꯗꯅ ꯅꯆꯥ ꯑꯣꯏꯕ ꯌꯥꯗꯧꯔꯤꯕ꯭ꯔꯣ ꯁꯣꯜꯂꯛꯅꯔꯒꯅ ꯑꯩꯈꯣꯏꯗ ꯑꯣ ꯃꯤꯒꯤ ꯃꯆꯥ ꯐꯕꯗꯨꯗꯅꯦ ꯁꯦꯕꯥ ꯍꯦꯛ ꯇꯧꯍꯜꯂꯣ 이봉아 토어미 낭보 ꯋꯥ ꯉꯥꯡꯕꯗꯤ ꯍꯩꯔꯦꯅꯦ ꯍꯥ ꯋꯥ ꯉꯥꯡꯕꯗꯤ ꯌꯥꯝ ꯍꯩꯔꯦꯕ ꯌꯥꯝꯅ ꯍꯩ ꯁꯤꯡꯂꯕ ꯀꯥꯏꯗꯨꯅꯤꯅꯦ ꯅꯪꯅ ꯉꯥꯡꯖꯔꯤꯕꯗꯣ ꯑꯣꯏ ꯋꯥ ꯉꯥꯡꯕꯗ ꯁꯤꯡꯂꯤꯕ ꯄꯥꯈꯨꯝ ꯈꯨꯝꯕꯗ ꯍꯩꯔꯤꯕ ꯑꯗꯨꯃꯥꯏꯅ ꯅꯊꯧꯗꯣ ꯃꯁꯛ ꯈꯪꯉꯣ ꯂꯥꯏꯔꯤꯛ ꯂꯥꯏꯁꯨꯗ ꯅꯊꯋꯥꯏ ꯌꯥꯎ ꯍꯥꯏꯕ ꯑꯗꯨ ꯑꯣꯏꯔꯕꯗꯤ ꯑꯩꯈꯣꯏꯁꯨ ꯏꯁꯥꯅꯦꯅ ꯅꯪꯒꯤꯗꯃꯛꯇ ꯆꯥꯎꯊꯣꯛꯄꯤꯒꯦ ꯍꯥꯏꯕ 야래 또 삐로 ꯀꯩꯗꯧꯒꯦ 이봉아 ꯆꯠꯂꯣ ꯅꯃꯥꯏ ꯅꯃꯤꯠꯀꯗꯣ ꯇꯥꯊꯣꯛꯂꯨꯔꯣ ꯌꯥꯔꯦ ꯆꯠꯂꯣ ꯍꯥꯏꯕ ꯅꯪꯕꯣ ꯑꯩꯕꯨ ꯂꯥꯏꯔꯤꯛꯀ ꯁꯨꯡꯄꯥ ꯄꯥꯗ꯭ꯔꯕꯣ ꯊꯕꯛ ꯑꯃꯠꯇ ꯇꯧꯗ꯭ꯔꯕ꯭ꯔꯣ ꯂꯦꯝꯖꯥ ꯆꯥꯔꯒ ꯂꯩꯔꯕ꯭ꯔꯥ ꯍꯥꯏꯕꯅꯤꯗ ꯑꯗꯨ ꯑꯣꯏꯔꯒꯅꯅꯦ ꯂꯥꯏꯔꯤꯛꯁꯨ ꯁꯨꯡꯄꯥ ꯄꯥꯔꯣꯏ ꯊꯕꯛꯁꯨ ꯁꯨꯡꯇꯧ ꯍꯦꯛ ꯇꯧꯔꯣꯏ ꯑꯩ ꯑꯁꯤꯒꯨꯝꯕ ꯋꯥꯉꯥꯡ ꯁꯉꯥꯡꯁꯤꯕꯨ ꯀꯅꯥꯅ ꯇꯝꯕꯤꯔꯤꯅꯣ ꯍꯥꯏꯕ ꯃꯁꯥꯁꯤ ꯁꯣꯏꯗꯅ ꯉꯥꯡꯂꯤꯕꯅꯤ ꯍꯥꯏꯕꯗꯤ ꯈꯪꯗꯦ ꯃꯆꯤꯟꯁꯦ ꯈꯨꯝꯗꯣꯛꯀꯤꯗ ꯇꯧꯔꯤ ꯃꯁꯤ ꯃꯃꯥꯅ ꯑꯩꯗ ꯉꯥꯏꯈꯣ ꯍꯥꯏꯕꯅꯤ ꯅꯪꯕꯣ ꯑꯝꯇ ꯉꯥꯏꯕꯤꯈꯣ ꯍꯥꯏꯕ ꯑꯁꯨꯛ ꯆꯥꯎꯔꯕ ꯅꯆꯥꯁꯤꯗꯕꯨ ꯐꯨꯒꯗꯕꯒꯤ ꯍꯥꯟꯅ ꯍꯦꯛꯇ ꯇꯧꯏ ꯍꯥꯏꯕꯅꯤ 이봉아 야래 ꯆꯠꯂꯣ ꯍꯥꯏꯕꯅꯤ ꯅꯪꯕꯨ ꯆꯠꯂꯣ ꯍꯥꯏꯕꯅꯤ ꯍꯣꯏ ꯃꯁꯦ ꯅꯪꯅ ꯂꯨꯅ ꯇꯧꯕ ꯀꯪꯈꯠꯄꯗꯒꯤ ꯃꯥꯡꯒꯗꯧꯔꯕ ꯑꯉꯥꯡꯅꯤꯅꯦ ꯅꯆꯥ ꯅꯨꯡꯁꯤꯕꯔ ꯍꯥꯏꯕꯕꯨ ꯅꯪ ꯅꯣꯡꯃꯗꯤ ꯅꯃꯤꯠꯇꯒꯤ ꯅꯥꯄꯤ ꯁꯣꯏꯗꯅ ꯇꯥꯔꯛꯈꯤꯅꯤꯀꯣ ꯃꯃꯥ ꯑꯩ ꯍꯪꯒꯥꯝꯗꯣ ꯊꯥꯎ ꯉꯧꯅ ꯊꯣꯡꯂꯕ ꯅꯠꯇ꯭ꯔ ꯃꯃꯥ ꯍꯣꯏ ꯊꯥꯎ ꯉꯧꯗꯅꯅꯦ ꯉꯥꯔꯤ ꯊꯥꯛꯑꯒ ꯊꯣꯡꯉꯕꯅꯦ ꯏꯕꯦꯝꯃ ꯅꯧꯄꯥꯗꯣ ꯀꯧꯔꯛꯑꯣ ꯆꯥꯛꯁꯤ ꯆꯥꯔꯤꯉꯩꯗ ꯄꯨꯟꯅ ꯆꯥꯃꯤꯟꯅꯅꯕ ꯃꯁꯤ ꯑꯉꯥꯡꯁꯤꯅꯅꯦ ꯀꯣꯛ ꯂꯥꯛꯑꯣꯏꯗꯕꯅꯤ ꯑꯩ ꯆꯠꯄꯒ ꯉꯝꯃꯔꯣꯏ ꯐꯣꯟ ꯑꯣꯏꯅ ꯇꯧꯔꯅꯤ ꯑꯁ ꯁꯤ ꯄꯥꯏꯗꯦꯕꯁꯦ ꯒꯦꯝ ꯁꯥꯟꯅ ꯂꯩꯔꯝꯃꯅꯦꯕ ꯀꯔꯤ ꯑꯉꯥꯡꯅോ ꯈꯪꯗꯦꯃꯤ ꯑꯃꯨꯛꯀ ꯇꯧꯒꯦ ꯑꯣ ꯄꯥꯏꯔꯦ ꯄꯥꯏꯔꯦ ꯆꯥꯛ ꯆꯥꯔꯁꯤ ꯂꯥꯛꯑꯣ ꯍꯥꯏꯕꯅꯦ ꯍꯧꯖꯤꯛꯐꯥꯎ ꯀꯩꯗꯧꯔꯤꯒꯦ ꯍꯣꯏ ꯃꯔꯣꯟ ꯑꯩ ꯂꯥꯛꯆꯔꯅꯤ ꯆꯥꯕꯗꯨꯝ ꯍꯧꯔꯁꯤ ꯀꯗꯥꯏ ꯃꯃꯥ ꯑꯩꯒꯤꯗꯨ ꯁꯣꯝꯗ ꯄꯤꯔꯛꯑꯣ ꯑꯣ ꯀꯥꯡꯍꯧ ꯑꯃꯁꯨ ꯌꯥꯎꯔꯤꯗꯅ ꯆꯥꯕꯗꯨꯝ ꯍꯧꯔꯁꯤ 이봉아 ꯂꯥꯛꯑꯣ ꯂꯥꯛꯑꯣ ꯅꯪꯒꯤ ꯆꯥꯛꯁꯨ ꯁꯤꯗ ꯂꯩꯔꯦ ꯂꯥꯛꯑꯣ ꯑꯁ ꯍꯪꯒꯥꯝ ꯊꯥꯎ ꯌꯥꯎꯗꯕꯤꯁꯦ ꯑꯃꯨꯛ ꯇꯧꯔꯦꯕ ꯍꯪꯒꯥꯝ ꯐꯥꯎ ꯆꯥꯅꯤꯡꯗ꯭ꯔꯤꯉꯩꯁꯤꯗ ꯏꯆꯝ ꯆꯝꯈꯩ ꯑꯃꯨꯛ ꯊꯣꯡꯈꯤꯅꯦꯕ ꯑꯣꯔꯦ ꯁꯤꯕꯨ ꯌꯦꯟꯁꯥꯡꯅꯦꯗꯅ ꯍꯣꯏ ꯃꯁꯤ ꯑꯩ ꯁꯥꯎꯔꯛꯀꯅꯤꯀꯣ ꯍꯪꯒꯥꯝꯗꯣ ꯆꯥꯅꯤꯡꯗ꯭ꯔꯒꯅꯅꯦ ꯀꯥꯡꯍꯧꯗꯨꯒ ꯆꯥꯔꯣꯁꯦ ꯁꯤꯡꯖꯨ ꯑꯃꯁꯨ ꯌꯥꯎꯔꯦꯕ ꯃꯍꯤ ꯑꯝꯇ ꯌꯥꯎꯗꯦꯃꯤ ꯄꯨꯡꯀꯪ ꯀꯪꯍꯩ ꯀꯃꯥꯏ ꯆꯥꯗꯣꯏꯅꯣ ꯆꯥꯗ꯭ꯔꯒ ꯇꯣꯛꯑꯣ ꯆꯥꯗ ꯌꯥꯗꯦ ꯍꯥꯏꯗꯤ ꯅꯪ ꯀꯌꯥꯝ ꯅꯨꯡꯉꯥꯏꯕ ꯑꯩꯈꯣꯏꯒꯤ ꯏꯃꯨꯡꯅꯣ ꯏꯟꯁꯥꯡꯒꯁꯤ ꯃꯤ ꯈꯨꯗꯤꯡꯒꯤ ꯃꯥꯏ ꯑꯄꯥꯝꯕꯗ ꯊꯣꯡꯅꯕ ꯇꯥꯔꯤꯕ꯭ꯔꯣ ꯍꯥꯏꯁꯦ ꯃꯤꯅ ꯆꯥꯅꯤꯡꯗꯦ ꯈꯪꯉꯕꯁꯦ ꯊꯑꯣꯏꯅ ꯊꯣꯡꯂꯒ ꯑꯩꯉꯣꯟꯗ ꯆꯤꯜꯍꯥꯎ ꯊꯤꯕ ꯑꯃꯨꯛ ꯇꯥꯍꯜꯂꯤꯅꯦꯕ ꯑꯁ ꯏꯕꯨꯡꯉꯣ ꯉꯁꯤ ꯅꯣꯡꯃꯈꯛ ꯆꯥꯕꯗꯅꯦ ꯅꯪ ꯀꯩꯁꯨ ꯁꯤꯔꯣꯏꯀꯣ ꯅꯪ ꯆꯥꯔꯣꯏ ꯈꯪꯗꯅ ꯏꯃꯥꯅ ꯀꯥꯡꯉꯧ ꯑꯃꯁꯨ ꯉꯧꯔꯤꯁꯤꯗꯤ ꯆꯥꯛ ꯆꯥꯕꯁꯤ ꯐꯥꯎꯗꯤ ꯅꯦꯅꯥ ꯇꯥꯅ ꯑꯝꯇ ꯆꯥꯁꯤ ꯀꯩꯗꯧꯔꯒꯦ 이봉아 ꯆꯥꯔꯣ ꯀꯩꯗꯧꯒꯦ ꯅꯤꯡꯉꯥꯏ ꯇꯧꯔꯅꯣꯕ ꯍꯣꯔꯦꯟ ꯅꯨꯃꯤꯗꯥꯡꯗꯤꯅꯦ 이마나 이사나 ꯄꯥꯝꯖꯕꯗꯣ ꯉꯟꯇꯥꯅ ꯊꯣꯡꯕꯤꯔꯒꯦꯕ ꯑꯗꯣ ꯌꯦꯔꯨꯝꯒ ꯂꯩꯇ꯭ꯔꯕꯣ ꯑꯃꯅꯤꯗ ꯇꯧꯔꯛꯑꯣꯕ ꯌꯦꯔꯨꯝꯗꯣ ꯉꯁꯥꯏ ꯑꯌꯨꯛꯇ ꯂꯣꯏꯈꯤꯕꯗ ꯉꯥꯏꯔꯤ ꯍꯣꯔꯦꯟ 이마 ꯂꯧꯔꯨꯔꯒꯦ ꯍꯧꯖꯤꯛꯀꯤꯗꯤ ꯆꯥꯊꯣꯛꯂꯣ ꯀꯩꯗꯧꯔꯒꯦ ꯅꯪꯕꯣ ꯑꯀꯪꯕ ꯉꯥꯛꯇ ꯆꯥꯐꯝ ꯈꯪꯉꯣꯏ ꯍꯥꯏꯕꯅꯦ 이마 예름두디 깡다바 하 예름두디 깡게 싫어 아이 똑라 쏴라노 나삭도 얌나 예닝드레보 짜로이 쑥다 해 짜로이 이봉아 ꯆꯥꯛꯁꯤ ꯆꯥꯒꯣ ꯍꯥꯏꯕꯅꯦ ꯀꯗꯥꯏꯗꯅꯣ ꯆꯠꯂꯤꯕꯗꯨꯕꯣ ꯉꯥꯏꯈꯣ ꯍꯥꯏꯕꯅꯤ ꯅꯪꯕꯣ 이봉아 짜로예 ꯑꯩ ꯆꯥꯗꯅꯕ ꯅꯣꯏꯅ ꯊꯋꯥꯏꯅ ꯇꯧꯔꯤ ꯅꯠꯇ꯭ꯔꯣ ꯃꯣꯏ ꯃꯄꯥꯁꯨꯅꯦ ꯆꯥꯛ ꯆꯥꯕꯁꯤ ꯐꯥꯎꯕꯗꯤ ꯉꯥꯡꯕꯤꯗꯕ ꯐꯕꯅꯤ 어이 깡칼라카노 마나 떠우시부 낭닝누더부시 까나노 하 마레이 떠우기 양나 떠우리버니 마시 아무튼 아이는 반사나 푸드라버리 야드라버니 아야두가네 한덕지 감락부 미수 양나 풀어가니까 너무나 깡칼하나 나사시 남도나 망한 거더러버니 마마 하이쇼 하이버니 이마 나 짜세 그래 해말래고 와락더리 야로이
ꯑꯉꯥꯡꯁꯥ ꯉꯁꯤ ꯖꯨꯟꯒꯤ ꯇꯥꯡ 5 ꯋꯥꯔꯜ ꯏꯟꯚꯥꯏꯔꯟꯃꯦꯟ ꯗꯦꯅꯤ ꯅꯨꯃꯤꯠ ꯑꯁꯤꯒ ꯃꯔꯤ ꯂꯩꯅꯅ ꯉꯁꯤ ꯑꯩꯈꯣꯏꯒꯤ ꯀꯣꯂꯦꯖ ꯑꯁꯤꯒꯤ ꯑꯀꯣꯏꯕꯗ ꯎ ꯆꯥꯔꯁꯤꯡ ꯊꯥꯅꯅꯕ ꯍꯧꯖꯤꯛ ꯑꯩꯈꯣꯏ ꯁꯦꯝ ꯁꯥꯕ ꯂꯣꯏꯔꯦ ꯑꯩꯅ ꯅꯈꯣꯏꯗ ꯍꯥꯏꯅꯤꯡꯕꯗꯤ ꯏꯟꯚꯥꯏꯔꯟꯃꯦꯟ ꯗꯦꯅꯤ ꯍꯥꯏꯗꯨꯅ ꯎ ꯆꯥꯔꯥ ꯊꯥꯔꯒ ꯐꯣꯇꯣ ꯀꯥꯞꯇꯨꯅ ꯄꯥꯎ ꯆꯦꯗ ꯍꯥꯞꯇꯨꯅ ꯃꯥꯜꯍꯟꯕꯗꯨ ꯅꯠꯇꯦꯀꯣ ꯃꯔꯨ ꯑꯣꯏꯔꯤꯕꯗꯤ ꯊꯥꯔꯤꯕ ꯆꯥꯔꯥꯁꯤꯡ ꯑꯁꯤꯕꯨ ꯏꯁꯤꯡ ꯆꯥꯏꯕꯤꯗꯨꯅ ꯁꯥ ꯁꯟ ꯁꯦꯟꯅꯕꯤꯗꯨꯅ ꯃꯄꯨꯡ ꯃꯔꯩ ꯐꯥꯔꯕ ꯃꯇꯝꯗ ꯋꯥꯔꯜ ꯏꯟꯚꯥꯏꯔꯟꯃꯦꯟ ꯗꯦ ꯄꯥꯡꯊꯣꯛꯄꯒꯤ ꯆꯞ ꯆꯥꯕ ꯋꯥꯍꯟꯊꯣꯛ ꯂꯩꯒꯅꯤ ꯈꯜꯂꯤ ꯑꯗꯨꯕꯨ ꯍꯧꯖꯤꯛꯀꯤ ꯃꯇꯝ ꯑꯁꯤꯗꯗꯤ ꯃꯤꯑꯣꯏ ꯑꯌꯥꯝꯕ ꯃꯥꯜꯍꯟꯕꯤ ꯇꯧꯁꯤꯟꯅꯕꯤ ꯁꯣꯁꯤꯌꯦꯜ ꯃꯤꯗꯤꯌꯥꯗ ꯐꯣꯇꯣ ꯀꯌꯥ ꯊꯥꯒꯠꯂꯒ ꯃꯌꯥꯝꯒꯤ ꯂꯥꯏꯛ ꯀꯃꯦꯟ ꯐꯪꯅꯕ ꯄꯥꯡꯊꯣꯛꯅꯕ ꯉꯥꯛꯇ ꯑꯣꯏꯅ ꯇꯧꯅꯔꯦ ꯋꯥꯔꯜ ꯏꯟꯚꯥꯏꯔꯟꯃꯦꯟ ꯗꯦꯗꯤ ꯄꯥꯡꯊꯣꯛꯅꯩ ꯑꯗꯨꯕꯨ ꯏꯟꯚꯥꯏꯔꯟꯃꯦꯟꯕꯨ ꯃꯣꯠꯍꯟꯕꯗꯤ ꯅꯣꯡꯃ ꯅꯣꯡꯃꯒꯤ ꯂꯦꯞꯇꯅ ꯑꯁꯨꯝ ꯍꯦꯟꯒꯠꯂꯛꯂꯤ ꯇꯤꯆꯔꯁ ꯗꯦ ꯃꯥꯗꯔꯁ ꯗꯦ ꯐꯥꯗꯔꯁ ꯗꯦ ꯂꯣꯏꯅ ꯄꯥꯡꯊꯣꯛꯅꯩ ꯑꯣꯖꯥꯗꯒ ꯒꯤꯐꯀ ꯆꯥꯎꯅ ꯄꯤꯗꯅ ꯃꯃꯥ ꯃꯄꯥ ꯑꯣꯖꯥꯗꯣ ꯊꯃꯣꯏ ꯁꯦꯡꯅ ꯅꯨꯡꯗ ꯅꯨꯡꯁꯤꯕꯒꯨꯝ ꯀꯦꯛꯀ ꯀꯛꯇꯅ ꯐꯦꯁꯕꯨꯛ ꯏꯟꯁꯇꯥꯒ꯭ꯔꯥꯝꯗ ꯐꯣꯇꯣ ꯚꯤꯗꯤꯑꯣꯒ ꯊꯥꯒꯠꯇꯅ ꯃꯥꯜꯍꯟꯕꯗꯤ ꯑꯃꯨꯛꯇꯕ ꯂꯣꯏꯔꯦ ꯃꯔꯨ ꯑꯣꯏꯔꯤꯕꯗꯤ ꯃꯄꯥꯟ ꯊꯣꯡꯗ ꯅꯨꯡꯁꯤꯕ ꯁꯥꯕꯗꯨ ꯅꯠꯇꯦ ꯊꯃꯣꯏ ꯁꯦꯡꯅ ꯑꯣꯖꯥꯕꯨ ꯏꯃꯥ ꯏꯄꯥꯕꯨ ꯅꯨꯡꯁꯤꯕ ꯃꯈꯣꯏꯅ ꯍꯥꯏꯕ ꯏꯟꯕ ꯑꯐꯕ ꯃꯆꯥ ꯑꯃ ꯑꯣꯏꯕꯗꯨꯅꯤ ꯑꯩꯒꯤ ꯑꯣꯏꯅꯗꯤ ꯃꯥꯜꯍꯟꯕꯤꯗꯤ ꯌꯥꯗꯦ ꯑꯗꯨꯅ ꯉꯁꯤ ꯊꯥꯒꯗꯧꯔꯤꯕ ꯎ ꯃꯌꯥꯝ ꯑꯁꯦ ꯁꯤꯗꯅꯕ ꯅꯨꯃꯤꯠ ꯈꯨꯗꯤꯡꯒꯤ ꯏꯁꯤꯡ ꯆꯥꯏꯅꯅꯕ ꯀꯣꯂꯦꯖꯒꯤ ꯃꯇꯝꯗ ꯎ ꯆꯥꯔꯁꯤꯡ ꯑꯁꯤꯅ ꯆꯥꯎꯗ꯭ꯔꯤ ꯐꯥꯎꯕ ꯅꯈꯣꯏ ꯈꯔꯅ ꯁꯦꯟꯅꯕ ꯇꯥꯔꯦ ꯄꯥꯔꯤ ꯅꯪꯅ ꯂꯨꯆꯤꯡꯂꯒ ꯃꯤꯑꯣꯏ ꯈꯔ ꯈꯜꯂꯣ ꯑꯗꯨꯒ ꯅꯨꯃꯤꯠ ꯈꯥꯏꯗꯣꯛꯅꯔꯒ ꯎꯁꯤꯡ ꯑꯁꯤꯅ ꯆꯥꯎꯗ꯭ꯔꯤ ꯐꯥꯎꯕ ꯁꯥ ꯁꯟ ꯉꯥꯛ ꯁꯦꯟꯕ ꯏꯁꯤꯡ ꯆꯥꯏꯕꯤꯕ ꯑꯩꯅ ꯍꯥꯏꯔꯤꯕ ꯊꯕꯛꯁꯤꯡꯁꯦ ꯅꯈꯣꯏ ꯇꯧꯒꯗꯕꯅꯤꯀꯣ ꯍꯣꯏ ꯁꯥꯔ ꯃꯁꯤꯒꯤ ꯑꯣꯖꯥꯁꯤꯁꯨꯕ ꯑꯩꯈꯣꯏ ꯏꯄꯥꯒ ꯆꯞ ꯍꯦꯛ ꯃꯥꯟꯅꯩ ꯄꯥꯔꯤ ꯀꯔꯤ ꯇꯧꯔꯕꯒꯦ ꯑꯩꯅ ꯍꯥꯏꯔꯤꯁꯤꯕꯨ ꯈꯨꯝꯗ꯭ꯔꯤꯗꯨꯕꯣ ꯍꯥꯏꯕꯤꯔꯛꯑꯣ ꯁꯥꯔ ꯑꯩꯈꯣꯏ ꯑꯗꯨꯝ ꯇꯧꯖꯒꯦ ꯑꯣ ꯐꯔꯦ ꯑꯗꯨꯗꯤ ꯑꯩꯈꯣꯏ ꯍꯧꯖꯤꯛ ꯎꯁꯤꯡꯁꯦ ꯊꯥꯅꯅꯕ ꯁꯦꯝ ꯁꯥꯕ ꯂꯣꯏꯔꯦ ꯑꯗꯨꯅ ꯍꯧꯖꯤꯛ ꯎ ꯊꯥꯕ ꯍꯧꯔꯁꯤ ꯑꯉꯥꯡꯁꯥ ꯎꯗꯣ ꯅꯤꯌꯣꯝ ꯆꯨꯝꯅ ꯊꯥꯎꯀꯣ ꯂꯣꯏꯅ ꯍꯤꯡꯅꯅꯕ ꯍꯣꯠꯅꯒꯗꯕꯅꯤ ꯐꯣꯟꯗꯨꯅ ꯀꯗꯥꯏꯗ ꯑꯃꯨꯛ ꯊꯝꯈ꯭ꯔꯕꯅꯣ ꯑꯩꯕꯨ ꯁꯤꯗ ꯂꯩꯔꯦ ꯐꯦꯁꯕꯨꯛꯁꯤꯕꯨ ꯀꯔꯤ ꯊꯥꯒꯠꯅꯔꯛꯂꯤꯖꯥꯠꯅꯣ ꯉꯁꯤꯁꯤ ꯃꯥꯗꯔꯁ ꯗꯦ ꯑꯣꯏꯔ ꯃꯥꯜꯂꯦꯅꯦ ꯃꯤ ꯂꯣꯏꯅ ꯄꯣꯁ ꯇꯧꯅꯔꯝꯃꯦꯅꯦ ꯑꯩꯁꯨ ꯃꯥꯏ ꯃꯤꯠꯁꯤ ꯄꯥꯠ ꯇꯥꯊꯣꯛꯂꯒ ꯏꯃꯥꯒ ꯐꯣꯇꯣ ꯑꯃꯇꯪ ꯀꯥꯞꯃꯤꯟꯅꯔꯨꯒꯦ ꯑꯩꯈꯣꯏ ꯏꯆꯦꯁꯨ ꯇꯧꯗꯣ ꯑꯣꯏꯔꯝꯒꯅꯤ ꯃꯥꯅ ꯍꯥꯟꯈꯤꯕ ꯇꯥꯔꯦ ꯑꯩꯁꯤ ꯁꯠ ꯑꯝꯇ ꯂꯣꯏꯁꯤꯟꯒꯦꯁꯦ 이루수 빠져라 루자 도가 끽 아마 빠져라 라우르가 할라게 이마 마! 까다이네 이게 예. 그이노 낭나 이마 티두디. 낭나 티리두디 까리기 야세 로이 강나랑 왔다니. 아도 아이 한떡니 미 이마나비게 로이나 페이스북 다 인스타다 포스트 하나 하래. 미기디 라이크 냠냠 나하라 보니. 야로이 아이기수네 미 로이나 타가나 하러버네 아이 하나 까거니 이마 까다이네 이게 이마 ꯀꯩꯗꯧꯔꯒꯦ ꯀꯔꯤꯒꯤꯅꯣ ꯅꯣꯏꯅ ꯑꯗꯨꯛ ꯌꯥꯝꯅ ꯀꯟꯅ ꯀꯧꯔꯤꯗꯨꯕꯣ ꯀꯔꯤ ꯇꯧꯕ ꯌꯥꯎꯔꯒꯦ ꯍꯥꯏꯕ ꯏꯃꯥ ꯃꯅꯤꯡꯂꯣꯝꯗꯩ ꯑꯃꯨꯛ ꯂꯥꯛꯏꯁꯤꯅ ꯀꯔꯤꯃꯨꯛ ꯇꯧꯔꯨꯏꯅꯣꯕ ꯍꯣ ꯐꯤ ꯐꯧꯔꯨꯕꯅꯦ ꯁꯨꯒꯗꯕꯁꯨ ꯈꯔ ꯋꯥꯠꯂꯤ ꯑꯗꯨꯕꯨ ꯀꯩꯗꯧꯔꯒꯦ ꯍꯥꯏꯕ 이마 ngасidi ꯊꯕꯛꯀꯥꯗꯣ ꯇꯧꯔꯨꯔꯅꯣꯕ ꯁꯤꯗ ꯂꯥꯛꯑꯣ ꯁꯤꯗ ꯐꯝꯃꯔ ꯑꯣꯕꯁꯤ ꯂꯥꯛꯑꯣ ꯐꯝꯃ ꯂꯥꯛꯑꯣꯁꯤ ꯏꯃꯥ ꯑꯗꯨꯕꯨ ꯀꯔꯤ ꯇꯧꯔꯒꯦ ꯍꯥꯏꯕꯅꯤ ꯅꯈꯣꯏ ꯑꯅꯤꯕꯣ ꯍꯣ ꯉꯁꯤꯁꯦ ꯃꯥꯗꯔꯁ ꯗꯦꯅꯦꯕ ꯑꯗꯨꯒꯤ ꯐꯣꯇꯣ ꯀꯥꯞꯇꯣꯏꯅꯦꯕ ꯑꯗꯣ ꯏꯃꯥ ꯁꯦ ꯐꯤꯒꯁꯦ ꯑꯩꯅ ꯄꯣꯔꯛꯏꯕ ꯐꯖꯕꯁꯦ ꯁꯤ ꯑꯣꯏꯅ ꯁꯦꯠꯁꯦꯕ ꯑꯗꯨꯒꯤ ꯑꯣꯏꯔꯦ ꯅꯈꯣꯏ ꯑꯅꯤꯅ ꯏꯔꯥꯡ ꯂꯥꯡꯂꯤꯕꯁꯤꯗꯤ 마네 ngасidi
ꯆꯥꯛꯀꯥꯗꯣ ꯏꯆꯦ ꯑꯩꯈꯣꯏꯅꯤ ꯊꯣꯡꯗꯣꯏꯅꯤ ꯑꯗꯨꯒꯅꯦ ꯆꯦꯆꯦ ꯚꯤꯗꯤꯑꯣꯗꯤ ꯑꯃꯨꯛ ꯅꯝꯅꯁꯤꯀꯣ ꯍꯣꯏ ꯏꯃꯥ ꯁꯦ ꯐꯤꯒ ꯐꯅꯦꯛꯀꯁꯦ ꯑꯍꯟꯕꯁꯨ ꯑꯣꯏꯅ ꯍꯣꯡꯗꯣꯛꯁꯦꯕ ꯑꯗꯨꯒ ꯑꯩꯅ ꯃꯦꯀꯞꯀ ꯇꯧꯕꯤꯗꯣꯏꯅꯦ ꯑꯗꯣ ꯏꯕꯨꯡꯉꯣ ꯅꯪꯅꯅꯦ ꯑꯁ꯭ꯋꯥꯏꯐꯥꯎ ꯊꯣꯛꯑꯒ ꯀꯦꯛ ꯐꯖꯕ ꯑꯃ ꯂꯩꯔꯨꯔꯣꯕ ꯑꯗꯨꯒ ꯏꯃꯥꯁꯦ ꯑꯩ ꯐꯖꯅ ꯀꯦꯊꯔꯝꯒꯦ ꯌꯦꯡꯉꯨ ꯍꯥꯏ ꯑꯣꯏꯗ ꯄꯥꯗꯕ ꯇꯧꯔꯅꯨ ꯑꯔꯦꯝꯕꯗꯅꯦ ꯁꯦꯜ ꯇꯤꯡꯅꯅꯕꯅꯤ ꯅꯣꯏꯅꯅꯦ ꯐꯣꯇꯣ ꯚꯤꯗꯤꯑꯣꯒ ꯅꯝꯅꯤꯀ ꯍꯥꯏꯔꯤꯗꯣ ꯏꯀꯥꯏꯖꯩ ꯏꯃꯥ ꯉꯝꯃꯣꯏꯀꯣ ꯑꯁ ꯌꯥꯔꯣꯏ ꯌꯥꯔꯣꯏ ꯃꯤ ꯂꯣꯏꯅ ꯐꯣꯇꯣ ꯚꯤꯗꯤꯑꯣ ꯊꯥꯒꯠꯅꯔꯕꯅꯤ ꯀꯥꯟꯅꯗꯦ ꯆꯦꯆꯦ ꯑꯩ ꯀꯦꯛ ꯂꯩꯕ ꯆꯠꯂꯒꯦ ꯏꯃꯥꯁꯤ ꯐꯖꯅ ꯀꯦꯕꯤꯔꯝꯃꯨ ꯅꯠꯇꯦ ꯀꯗꯥꯏꯗꯒꯤ ꯁꯦꯟꯅ ꯂꯩꯔꯨꯗꯣꯏꯅꯣꯃꯤ ꯅꯈꯣꯏꯅ ꯇꯧꯔꯤꯁꯤꯕꯣ ꯍꯣꯏꯅꯦ ꯅꯪꯕꯨ ꯁꯦꯜ ꯌꯥꯎꯔꯕꯣ ꯑꯁ ꯌꯥꯎꯗ꯭ꯔꯁꯨꯅꯦ ꯌꯥꯔꯦ ꯑꯗꯨꯝ ꯆꯠꯂꯣ ꯑꯩ ꯖꯤꯄꯦ ꯇꯧꯔꯛꯀꯦ ꯍꯥꯏ ꯅꯣꯏꯅ ꯇꯧꯔꯤꯁꯤꯕꯨ ꯑꯁ ꯏꯃꯥ ꯀꯩꯁꯨ ꯇꯧꯔꯣꯏꯕ ꯃꯤꯒꯤ ꯃꯃꯥꯗꯤꯅꯦ ꯐꯖꯅ ꯀꯦꯔꯒ ꯂꯣꯏꯅ ꯊꯥꯒꯠꯅꯍꯧꯔꯕꯅꯤ ꯏꯃꯥ ꯅꯨꯡꯁꯤꯕꯤ ꯉꯁꯤꯗꯤꯅꯦ ꯅꯆꯥꯁꯤꯡꯅ ꯇꯧꯔꯤꯁꯦ ꯑꯃꯨꯛꯇ ꯌꯥꯕꯤꯌꯣꯕ ꯁꯤꯗ ꯂꯥꯛꯑꯣꯕ ꯑꯩ ꯀꯦꯕꯤꯒꯦꯕ ꯍꯩꯃꯥ ꯏꯕꯨꯡꯉꯣ ꯊꯦꯡꯉꯤꯃꯤ ꯅꯪꯕꯣ ꯆꯠꯂꯣ ꯍꯥꯏꯔꯒ ꯍꯣꯏ ꯆꯦꯆꯦ ꯑꯩ ꯆꯠꯂꯦ ꯐꯖꯅ ꯀꯦꯕꯤꯔꯝꯃꯨꯀꯣ ꯃꯃꯥꯗꯣ ꯏꯃꯥ ꯂꯥꯛꯑꯣꯁꯦ ꯁꯤꯗ ꯐꯝꯃꯨ ꯂꯥꯛꯑꯣꯕꯁꯦ ꯌꯥꯝ ꯀꯦꯗ꯭ꯔꯁꯨꯅꯦ ꯈꯤꯇꯪꯗꯤ ꯀꯦꯁꯦꯕ ꯀꯦꯃꯦꯔꯥꯗ ꯍꯣꯔꯦꯟ ꯐꯣꯇꯣꯗ ꯐꯖꯅꯕ ꯁꯤꯗ ꯐꯝꯃꯣ ꯃꯤꯠꯁꯦ ꯎꯏꯁꯜꯂꯨꯁꯦ ꯃꯤꯠꯁꯦ ꯈꯤꯇꯪ ꯌꯦꯛꯀꯦꯕ ꯌꯥꯝ ꯌꯦꯛꯑꯣꯏꯕꯁꯦ ꯍꯥꯏ ꯌꯥꯝ ꯌꯦꯛꯁꯜꯂꯛꯀꯅꯨꯀꯣ ꯌꯥꯝ ꯌꯦꯛꯑꯣꯏꯕ ꯈꯤꯇꯪ ꯌꯦꯛꯀꯦꯕ ꯌꯥꯔꯦ ꯐꯖꯔꯦ ꯑꯗꯨꯒꯅꯦ ꯆꯤꯝꯕꯥꯜꯁꯤꯁꯨ ꯈꯤꯇꯪ ꯁꯪꯉꯛꯀꯦꯕ ꯍꯥꯏ ꯌꯥꯝ ꯀꯦ ꯁꯜꯂꯛꯀꯅꯣꯃꯤ ꯅꯪꯕꯣ ꯑꯁ ꯀꯩꯁꯨ ꯇꯧꯔꯣꯏꯃꯤ ꯌꯥꯝ ꯌꯥꯛꯇꯕꯅꯦꯕꯁꯦ ꯈꯤꯇꯪ ꯁꯪꯒꯦꯕ ꯍꯣꯔꯦꯟ ꯐꯣꯇꯣꯗꯅꯦ ꯄꯨꯡꯆꯥꯝ ꯆꯥꯝꯅꯤꯕ ꯌꯥꯔꯦ ꯐꯖꯔꯦ ꯁꯝꯁꯦ ꯑꯃꯨꯛ ꯁꯦꯝꯈꯤꯁꯦ ꯁꯝꯁꯦ ꯁꯨꯃꯥꯏꯅ ꯄꯨꯡꯈꯠꯂꯒꯦꯀꯣ ꯏꯃꯥ ꯁꯤꯅ ꯐꯖꯔꯦꯀꯣ ꯌꯥꯔꯦ ꯑꯗꯨ ꯑꯣꯏꯔꯗꯤ ꯁꯤꯒꯤ ꯐꯤꯁꯦ ꯁꯤ ꯑꯣꯏꯅ ꯏꯟꯁꯦꯕ ꯅꯪꯒꯤ ꯁꯤꯁꯦ ꯂꯧꯊꯣꯛ ꯁꯤꯟꯍꯜꯂꯦꯕ ꯁꯤ ꯐꯖꯕꯁꯦ ꯑꯣꯏꯅ ꯏꯟꯁꯦꯕ ꯀꯩꯗꯧꯔꯒꯦ ꯏꯕꯦꯝꯃ ꯅꯪꯕꯣ ꯋꯥ ꯈꯨꯐꯖ ꯑꯃ ꯇꯧꯔꯦ ꯑꯩꯈꯣꯏ ꯃꯥꯁꯦ ꯅꯍꯥꯟꯈꯩ ꯀꯦꯗꯕꯩ ꯈꯪꯗꯕꯩ ꯋꯥꯅꯤ ꯀꯦꯔꯀꯥꯟꯁꯤꯗꯗꯤ ꯑꯩꯉꯣꯟꯗꯒꯤ ꯏꯃꯥꯅ ꯍꯦꯟꯅ ꯑꯉꯥꯡ ꯃꯥꯜꯂꯦ ꯈꯨꯐꯖ ꯑꯃ ꯇꯧꯔꯦꯕ ꯃꯃꯥ ꯄꯥꯕꯨꯡ ꯂꯥꯛꯑꯦ ꯁꯦ ꯃꯅꯥ ꯃꯁꯤꯡ ꯈꯔ ꯂꯩꯔꯛꯂꯤ ꯂꯧꯁꯤꯜꯂꯨ ꯄꯥꯕꯨꯡ ꯉꯁꯤꯗꯤ ꯑꯩꯈꯣꯏ ꯃꯥꯁꯦ ꯐꯖꯗ꯭ꯔꯥ ꯌꯦꯡꯉꯨꯅꯦ ꯑꯩꯅ ꯀꯦꯕꯤꯔꯤꯅꯦ ꯍꯥꯏ ꯀꯔꯤꯅꯣ ꯑꯌꯨꯛ ꯑꯉꯟꯕꯁꯤꯗ ꯅꯃꯥ ꯅꯆꯥꯕꯨ ꯀꯗꯥꯏꯗ ꯆꯠꯂꯨꯒꯦ ꯍꯥꯏꯕ ꯀꯩꯁꯨ ꯆꯠꯂꯣꯏꯗ ꯑꯗꯨꯒ ꯀꯔꯤꯒꯤ ꯑꯗꯨꯛ ꯌꯥꯝꯅ ꯀꯦꯔꯤꯕꯅꯣ ꯑꯗꯨꯕꯨꯔꯣ ꯄꯥꯕꯨꯡ ꯉꯁꯤꯁꯦ ꯃꯥꯗꯔꯁ ꯗꯦꯅꯦ ꯃꯥꯗꯔꯁ ꯗꯦ ꯑꯗꯨꯒꯤ ꯏꯕꯨꯡꯉꯣꯅ ꯀꯦꯛ ꯂꯩꯕ ꯆꯠꯈ꯭ꯔꯦ ꯃꯥ ꯍꯜꯂꯛꯑꯒ ꯃꯥꯗꯔꯁ ꯗꯦ ꯇꯧꯗꯣꯏꯕ ꯑꯗꯨꯒꯅꯦ ꯄꯥꯕꯨꯡ ꯉꯁꯤꯗꯤꯅꯦ ꯆꯥꯛꯁꯨ ꯏꯃꯥ ꯊꯣꯡꯍꯜꯂꯔꯣꯏ ꯄꯣꯊꯥꯔ ꯂꯩꯍꯜꯂꯗꯕꯅꯦ ꯏꯕꯨꯡꯉꯣ ꯏꯕꯥꯅꯤꯅ ꯊꯣꯡꯗꯣꯏꯅꯤ ꯍꯩꯁ ꯃꯥꯗꯔꯁ ꯗꯦꯁꯤ ꯅꯨꯡꯇꯤꯒꯤ ꯑꯣꯏꯔꯗꯤ ꯐꯒꯗꯧꯅꯤ ꯑꯗꯣ ꯅꯣꯏꯅ ꯇꯧꯔꯤꯗꯨꯕꯨ ꯍꯣꯔꯦꯟ ꯀꯦꯃꯦꯔꯥ ꯃꯃꯥꯡ ꯈꯛꯀꯤ ꯅꯠꯇꯦꯀꯣ ꯏꯕꯦꯝꯃ ꯑꯁ ꯇꯜꯂꯤ ꯑꯩꯈꯣꯏ ꯄꯥꯕꯨꯡꯁꯤꯗꯤ ꯕꯤꯠ ꯇꯦꯛꯄ ꯌꯥꯝ ꯉꯥꯡꯉꯤ ꯏꯃꯥ ꯏꯕꯨꯡꯉꯣ ꯂꯥꯛꯑꯦ ꯁꯦ ꯀꯦꯛꯁꯦ ꯐꯖꯕ꯭ꯔꯥ ꯄꯥꯕ꯭ꯔꯥ ꯑꯝꯇ ꯌꯦꯡꯍꯜꯂꯣ ꯁꯤ ꯄꯣꯔꯛꯑꯣ ꯌꯦꯡꯒꯦ ꯑꯝꯇ ꯁꯤ ꯏꯃꯥ ꯁꯤꯗꯤ ꯌꯥꯝ ꯐꯖꯔꯦ ꯏꯃꯥ ꯄꯥꯕꯨꯡ ꯂꯥꯛꯑꯣꯁꯦ ꯁꯣꯐꯥꯁꯦ ꯐꯝꯃꯨ ꯂꯥꯛꯑꯣꯕ ꯀꯦꯛ ꯀꯛꯑꯁꯦꯕ ꯑꯩꯗꯤ ꯌꯥꯎꯔꯔꯣꯏ ꯅꯃꯥ ꯅꯆꯥ ꯑꯗꯨꯝ ꯇꯧꯔꯣ ꯐꯣꯇꯣ ꯀꯥꯞꯇꯣꯏ ꯅꯠꯇ꯭ꯔꯥ ꯀꯥꯞꯇꯣꯏꯅꯦ ꯚꯤꯗꯤꯑꯣꯒ ꯅꯝꯕꯗꯣ ꯏꯄꯥꯅ ꯂꯣꯏꯅ ꯇꯧꯕꯤꯔꯒꯦ ꯉꯁꯤꯗꯤ ꯍꯣꯏ ꯁꯦ ꯊꯦꯡꯈ꯭ꯔꯅꯤ ꯆꯦꯆꯦ ꯃꯃꯥꯗꯣ ꯁꯤꯗ ꯄꯨꯁꯟꯕꯤꯔꯛꯑꯣꯕ ꯁꯦ ꯀꯛꯂꯁꯦꯕ ꯁꯦ ꯂꯥꯛꯑꯣ ꯏꯃꯥ ꯁꯤꯗ ꯂꯥꯛꯑꯣꯁꯦ ꯀꯣ ꯅꯣꯏ ꯑꯍꯨꯝ ꯑꯗꯨꯝ ꯄꯨꯟꯅ ꯄꯥꯏꯔꯣꯅꯦ ꯄꯥꯏꯃꯤꯟꯅꯁꯦ ꯍꯦꯄꯤ ꯃꯥꯗꯔꯁ ꯗꯦ ꯑꯩꯅ ꯍꯥꯟꯅꯏꯅꯤ ꯏꯃꯥ ꯁꯦ ꯁꯤꯗꯩꯁꯤꯗ ꯄꯥꯕꯨꯡ ꯐꯣꯇꯣꯗꯣ ꯈꯔ ꯐꯖꯅ ꯀꯥꯞꯄꯤꯔꯛꯎꯀꯣ ꯍꯣꯏꯅꯦ ꯐꯣꯇꯣꯕꯨ ꯀꯥꯞꯀꯦ ꯇꯝꯅ ꯇꯧꯅꯦ ꯅꯣꯏꯕꯨ ꯅꯃꯥꯗꯣ ꯐꯨꯅꯤꯡꯕ ꯇꯥꯔꯦ ꯍꯥꯏꯕ ꯑꯩ ꯑꯃꯨꯛ ꯏꯜꯂꯒꯦ ꯏꯃꯥ ꯁꯦ ꯌꯥꯀꯥꯊꯣꯛꯁꯦ ꯆꯥꯎꯃꯜꯂꯦꯅꯦ ꯈꯔ ꯌꯥꯝ ꯆꯥꯁꯜꯂꯣ ꯀꯩꯗꯧꯔꯒꯦ ꯑꯗꯣ ꯄꯥꯕꯨꯡ ꯐꯣꯇꯣꯗꯤ ꯐꯖꯅ ꯀꯥꯞꯄꯛꯎꯀꯣ ꯍꯣꯏꯅꯦ ꯌꯥꯔꯦ ꯑꯗꯨ ꯄꯥꯕꯨꯡ ꯐꯣꯟꯗꯣ ꯄꯤꯔꯛꯑꯣ ꯑꯩ ꯁꯦꯜꯐꯤꯁꯨ ꯀꯥꯞꯇꯣꯏꯅꯦꯕ ꯁꯦ ꯂꯧꯔꯁꯦ ꯑꯩꯁꯨꯅꯦ ꯌꯥꯔꯦ ꯃꯤꯅꯣꯏꯕꯣ ꯃꯃꯥ ꯉꯁꯤꯗꯤ ꯅꯆꯥꯁꯤꯡꯅ ꯌꯥꯝꯅ ꯂꯨꯅ ꯅꯨꯡꯁꯤꯅ ꯇꯧꯕꯤꯈ꯭ꯔꯦꯅꯦ ꯅꯪꯕꯣ ꯃꯃꯥ ꯃꯄꯥ ꯑꯩꯈꯣꯏꯕꯨꯗꯤ ꯌꯥꯝꯅ ꯅꯨꯡꯁꯤꯖꯕꯅꯦ ꯃꯈꯣꯏꯅ ꯑꯉꯥꯡ ꯑꯣꯏꯕꯒꯤ ꯈꯪꯖꯗꯗꯨꯅ ꯅꯣꯡꯃ ꯐꯥꯗꯣꯛ ꯂꯝ ꯍꯦꯟꯖꯕꯒꯤ ꯋꯥꯅꯤ ꯃꯈꯣꯏ ꯃꯄꯥꯅꯅꯦ ꯏꯆꯥꯁꯤꯡꯁꯦ
ꯄꯪꯆꯩꯗ ꯍꯦꯛ ꯆꯩꯕꯤ ꯅꯆꯥꯁꯤꯡꯅ ꯊꯣꯡꯕ ꯆꯥꯛ ꯏꯟꯁꯥꯡꯗꯨꯕꯨ ꯀꯝꯗꯧꯒꯦ ꯅꯪꯅ ꯅꯆꯥꯁꯤꯡꯕꯨ ꯅꯨꯡꯁꯤꯕꯁꯤꯗꯤ ꯃꯤꯌꯥꯝ ꯃꯥꯡꯗ ꯎꯠꯅꯅꯕ ꯐꯣꯇꯣꯗ ꯐꯖꯅꯕ ꯇꯥꯠꯅꯤꯅ ꯃꯣꯏꯅ ꯇꯧꯔꯤꯗꯣ ꯑꯇꯩ ꯃꯇꯝꯗꯕꯨ ꯀꯔꯝꯕ ꯅꯆꯥꯅ ꯀꯌꯥ ꯌꯥꯝꯅ ꯅꯨꯡꯁꯤꯕꯤꯈ꯭ꯔꯕꯒꯦ ꯅꯪꯕꯨ ꯅꯆꯥꯁꯤꯡꯅ ꯍꯩꯇ ꯍꯤꯡꯖꯣꯡ ꯀꯥꯏꯖꯣꯡ ꯚꯤꯗꯤꯑꯣ ꯅꯝꯂꯒ ꯊꯣꯡꯕ ꯆꯥꯛ ꯏꯟꯁꯥꯡꯗꯣ ꯅꯪꯗꯤ ꯍꯥꯎꯔꯝꯒꯅꯤꯗ ꯃꯆꯥꯗ ꯃꯃꯥ ꯃꯄꯥꯅ ꯅꯨꯡꯁꯤꯕꯕꯨ ꯑꯃꯥꯡ ꯑꯇꯣꯡ ꯊꯤꯕ꯭ꯔꯥ ꯃꯈꯣꯏꯅ ꯑꯃꯨꯛ ꯍꯟꯗꯨꯅ ꯑꯩꯈꯣꯏꯕꯨ ꯅꯨꯡꯁꯤꯔꯛꯅꯕ ꯈꯛ ꯈꯜꯂꯒ ꯑꯩꯈꯣꯏꯅ ꯃꯈꯣꯏꯕꯨ ꯅꯨꯡꯁꯤꯕ꯭ꯔꯥ ꯃꯃꯥ ꯃꯄꯥ ꯑꯩꯈꯣꯏꯅ ꯏꯆꯥ ꯅꯨꯡꯁꯤꯕꯒꯨꯝ ꯃꯈꯣꯏꯅꯁꯨꯅꯦ ꯑꯩꯈꯣꯏꯕꯨ ꯅꯨꯡꯁꯤꯔꯤꯕꯅꯤ ꯍꯩꯔꯕꯁꯨ ꯍꯩꯇ꯭ꯔꯕꯁꯨ ꯅꯣꯡꯃꯇ ꯑꯣꯏꯔꯕꯁꯨ ꯆꯥꯛ ꯆꯔꯥ ꯑꯃ ꯍꯔꯥꯎ ꯊꯣꯡꯂꯒ ꯄꯤꯖꯔꯤꯕꯁꯦ ꯑꯩꯈꯣꯏꯕꯨ ꯅꯨꯡꯁꯤꯕꯒꯤꯅꯦ ꯅꯆꯥꯁꯤꯡꯕꯨꯅꯦ ꯑꯗꯨꯛ ꯂꯥꯟꯅꯁꯨ ꯈꯟꯕꯤꯒꯅꯨ ꯍꯣꯏ ꯑꯩꯒꯤꯁꯨ ꯏꯆꯥ ꯉꯥꯛꯇꯅꯤꯅꯦ ꯃꯈꯣꯏꯕꯨ ꯀꯔꯤꯒꯤ ꯅꯨꯡꯁꯤꯗꯅꯤ ꯑꯔꯥꯟꯕ ꯂꯝꯕꯤꯗ ꯆꯠꯈꯤꯗꯅꯕꯅꯤꯅꯦ ꯑꯩꯅ ꯆꯩꯔꯤꯕ ꯉꯥꯡꯂꯤꯕꯁꯤꯡꯗꯣ ꯑꯩꯁꯨ ꯅꯨꯡꯉꯥꯏꯕ ꯅꯠꯇꯦꯅꯦ ꯃꯃꯥ ꯑꯗꯨꯕꯨ ꯃꯇꯝ ꯆꯥꯅ ꯋꯥꯔꯍꯧꯗ꯭ꯔꯕꯗꯤ ꯍꯌꯦꯡ ꯃꯈꯣꯏꯅ ꯁꯣꯏꯔꯒ ꯃꯥꯡꯖꯒꯗꯧꯔꯤꯕꯁꯦ ꯑꯩꯈꯣꯏꯇꯅꯤ ꯃꯈꯣꯏꯅ ꯉꯁꯤ ꯅꯉꯣꯟꯗ ꯎꯠꯂꯤꯕ ꯅꯨꯡꯁꯤꯕꯗꯣ ꯃꯄꯥꯟ ꯊꯣꯡꯒꯤꯗ ꯅꯠꯇꯕꯤ ꯊꯃꯣꯏ ꯁꯦꯡꯅ ꯅꯪꯕꯨ ꯅꯨꯡꯁꯤꯕ ꯑꯣꯏꯔꯝꯂꯕꯗꯤ ꯑꯩꯅ ꯃꯈꯣꯏꯒꯤꯗꯃꯛ ꯀꯌꯥꯗ ꯆꯥꯎꯊꯣꯛꯆꯒꯗꯕ ꯑꯗꯨꯕꯨ ꯃꯈꯣꯏꯅ ꯇꯧꯔꯤꯕꯗꯣ ꯊꯃꯣꯏ ꯁꯦꯡꯉꯤ ꯍꯥꯏꯕꯗꯤ ꯑꯩꯗꯤ ꯊꯥꯖꯗꯦꯍꯦ ꯃꯃꯥ ꯍꯦꯛ ꯄꯣꯛꯆꯕ ꯏꯆꯥꯗꯕꯨ ꯑꯗꯨꯝꯅ ꯈꯟꯕ ꯍꯧꯅꯗꯦꯗ ꯄꯣꯛꯆꯕ ꯏꯆꯥ ꯑꯣꯏꯔꯕꯁꯨ ꯊꯥꯖꯕ ꯌꯥꯕ ꯌꯥꯗꯕ ꯍꯥꯏꯕ ꯑꯃꯁꯨ ꯂꯩꯕꯅꯤ ꯐꯔꯦꯁꯦ ꯃꯇꯝꯁꯦ ꯌꯧꯈ꯭ꯔꯦ ꯇꯨꯝꯅꯕ ꯇꯧꯔꯁꯤ ꯃꯆꯥꯒꯁꯦ ꯑꯃꯠꯇ ꯅꯨꯡꯁꯤꯗꯕ꯭ꯔꯥ ꯈꯪꯗꯦ ꯃꯆꯥꯗꯕꯨ ꯐꯅ ꯈꯟꯗꯣꯛꯄ ꯍꯩꯇꯕꯁꯤꯕꯨ ꯀꯔꯝꯕ ꯃꯄꯥꯅꯣ ꯈꯪꯗꯦꯕ ꯍꯩꯃꯥ ꯃꯁꯤꯒꯤꯗꯃꯛꯇꯕꯨ ꯃꯕꯨꯡꯅꯤꯡꯒꯥꯁꯦ ꯅꯨꯡꯁꯤꯗꯅ ꯇꯧꯔꯤꯅꯦ ꯑꯣꯍꯣ ꯑꯣꯟꯊꯣꯛꯄꯅꯤꯗꯀꯣ ꯃꯃꯥ ꯅꯪꯁꯦ ꯑꯩꯅ ꯍꯥꯏꯕꯁꯦ ꯃꯈꯣꯏꯕꯨ ꯐꯍꯟꯅꯤꯡꯗꯅ ꯅꯨꯡꯁꯤꯗꯅ ꯍꯥꯏꯕꯅꯤ ꯍꯥꯏꯕ ꯈꯪꯖꯔꯦ ꯑꯩꯗꯅꯦ ꯏꯆꯥ ꯅꯨꯡꯁꯤꯕ ꯑꯩ ꯂꯣꯏꯅ ꯈꯪꯖꯩ ꯌꯥꯔꯁꯤ ꯑꯉꯥꯡꯁꯤꯡ ꯂꯣꯏꯅ ꯇꯥꯔꯅꯤ ꯅꯪꯅ ꯍꯥꯏꯕ ꯂꯣꯏꯅ ꯆꯨꯝꯃꯤꯗ ꯁꯦ ꯇꯣꯛꯑꯁꯤ ꯍꯌꯦꯡꯈꯩꯗꯤ ꯏꯆꯥꯁꯤꯡꯒꯤ ꯐꯠꯇꯕꯒ ꯑꯃꯠꯇ ꯑꯩ ꯍꯥꯏꯖꯔꯔꯣꯏꯗ ꯕꯦꯝꯃ ꯍꯥꯖ ꯀꯩ ꯍꯥꯏꯒꯦ ꯄꯥꯕꯨꯡ ꯑꯩ ꯅꯃꯥꯗꯣ ꯉꯔꯥꯡ ꯀꯩꯀꯩ ꯈꯔ ꯆꯥꯁꯤꯜꯂꯨꯔꯕ꯭ꯔꯥ ꯀꯔꯤꯅꯣ ꯃꯀꯣꯛ ꯆꯤꯛꯏ ꯍꯥꯏꯍꯧꯕꯅꯤ ꯃꯥꯒꯤ ꯃꯁꯥ ꯁꯣꯟꯊꯕꯤ ꯃꯀꯣꯛ ꯉꯥꯎꯕꯤꯗꯨ ꯍꯧꯕꯅꯤ ꯕꯤꯄꯤ ꯁꯣꯏꯗꯅ ꯋꯥꯡꯂꯝꯃꯅꯤ ꯑꯗꯣ ꯅꯧꯄꯥꯗꯣ ꯍꯧꯗꯣꯛꯑꯒ ꯍꯣꯁꯄꯤꯇꯥꯜ ꯐꯥꯎꯕꯗ ꯄꯨꯔꯁꯨ ꯍꯥꯏꯌꯨ ꯅꯪꯅ ꯆꯥꯛ ꯏꯁꯤꯡꯗꯣ ꯉꯁꯤꯒꯤ ꯍꯣꯠꯅꯔꯣ ꯀꯔꯤꯅꯣ ꯅꯃꯥꯒꯤ ꯆꯥꯕ ꯌꯥꯕ ꯈꯔꯗꯤ ꯇꯧꯔꯝꯃꯨꯀꯣ ꯑꯩꯗꯤꯅꯦ ꯅꯪꯒꯤ ꯃꯥꯝꯇꯣꯟꯒ ꯊꯕꯛ ꯑꯔꯨꯕ ꯑꯝꯇ ꯆꯠꯂꯨꯗꯕ ꯌꯥꯗ꯭ꯔꯦ ꯏꯄꯥꯁꯨ ꯊꯦꯡꯉꯣꯏꯗ ꯆꯥꯛꯀꯁꯤꯗ ꯁꯨꯝ ꯆꯥꯒꯗꯧꯔꯤꯕꯅꯤ ꯑꯩ ꯆꯠꯂꯦ ꯏꯄꯥ ꯍꯣꯏ. ꯆꯠꯂꯦꯀꯣ ꯑꯁ ꯆꯥꯛ ꯊꯣꯡꯕꯒ ꯉꯝꯃꯔꯣꯏꯗ ꯌꯦꯁ ꯑꯗꯨ ꯑꯣꯏꯇꯥꯔꯗꯤ ꯏꯕꯨꯡꯉꯣ ꯁꯤꯗ ꯑꯝꯇ ꯂꯥꯛꯑꯣ ꯀꯩꯗꯧꯔꯒꯦ ꯏꯃꯥꯗꯣ ꯃꯁꯥ ꯉꯝꯗꯦ ꯍꯥꯏꯁꯦ ꯍꯣꯁꯄꯤꯇꯥꯜꯗ ꯑꯝꯇ ꯄꯨꯔꯝꯃꯣꯅꯅꯦ ꯄꯥꯕꯨꯡꯅ ꯍꯥꯏꯔꯝꯕꯅꯦꯕ ꯀꯩꯁꯨ ꯀꯟꯅ ꯅꯥꯕ ꯑꯣꯏꯔꯝꯃꯣꯏ ꯃꯥꯒꯤ ꯕꯤꯄꯤ ꯑꯃꯨꯛ ꯋꯥꯡꯈꯠꯄꯤꯗꯣ ꯑꯗꯨ ꯑꯣꯏꯔꯝꯒꯅꯤ ꯏꯅꯛ ꯅꯛꯄꯅꯤꯅꯅꯦ ꯁꯠ ꯆꯠꯂꯨꯔꯣ ꯑꯗꯨꯒ ꯍꯜꯂꯛꯑꯒ ꯆꯥꯛꯇꯣ ꯊꯣꯡꯉꯣꯕ ꯑꯩꯗꯤ ꯉꯁꯤ ꯀꯣꯂꯦꯖ ꯆꯠꯇ ꯌꯥꯗ꯭ꯔꯦꯕ ꯅꯨꯡꯉꯥꯏꯔꯣꯍꯦ ꯀꯣꯂꯦꯖ ꯆꯠꯇ꯭ꯔꯤꯉꯩꯗ ꯆꯥꯛꯇꯨ ꯊꯣꯡꯂꯕꯗꯤ ꯀꯔꯤ ꯀꯥꯏ ꯑꯁ ꯊꯦꯡꯅ ꯆꯠꯄ ꯌꯥꯗꯕꯩꯅꯦ ꯅꯪ ꯀꯩ ꯈꯪꯒꯦ ꯑꯣꯏꯗꯕꯗꯣ ꯉꯥꯡꯂꯛꯀꯅꯣ ꯆꯥꯛ ꯊꯣꯡꯕ ꯇꯟꯗꯅ ꯀꯗꯥꯏ ꯇꯧꯔꯤꯗꯣ ꯂꯣꯏ ꯈꯪꯕꯖꯥꯠꯅꯤ ꯑꯩꯁꯨ ꯉꯁꯤ ꯂꯦꯞꯄ ꯌꯥꯔꯣꯏꯌꯦ ꯅꯪ ꯂꯣꯏ ꯇꯧꯋꯣ ꯃꯁꯤ ꯉꯥꯡꯁꯤ ꯀꯌꯥꯗ ꯃꯕꯨꯛ ꯐꯠꯇ꯭ꯔꯤꯅꯣ ꯌꯦꯡꯉꯨꯅꯦ ꯑꯩ ꯑꯦꯛꯖꯥꯝ ꯀꯨꯏꯗ꯭ꯔꯦꯁꯦ ꯅꯪ ꯈꯪꯉꯤ ꯅꯠꯇ꯭ꯔꯣꯕ ꯍꯥ
ꯑꯗꯨꯒꯤ ꯀꯣꯂꯦꯖ ꯂꯦꯞꯄ ꯌꯥꯗꯦ ꯍꯥꯏꯔꯒ ꯉꯁꯤꯗꯤ ꯊꯦꯡꯕꯁꯨ ꯌꯥꯔꯣꯏ ꯍꯥꯏꯔꯦꯗꯅ ꯑꯩꯁꯦ ꯅꯪꯒꯨꯝꯕ ꯀꯇꯟ ꯅꯠꯇꯦ ꯈꯪꯕ꯭ꯔꯣ ꯑꯣ ꯇꯜꯂꯦ ꯑꯩꯈꯣꯏꯗꯤ ꯇꯜꯂꯦ ꯇꯟꯗꯕ ꯅꯪ ꯑꯗꯨꯝ ꯇꯧꯔꯣ ꯑꯩꯗꯤ ꯁꯪꯗ꯭ꯔꯦ ꯑꯁ ꯀꯌꯥꯗ ꯃꯤ ꯎꯁꯤꯠꯇ꯭ꯔꯤꯅꯣ ꯌꯦꯡꯉꯨꯅꯦ ꯃꯁꯤ ꯅꯪ ꯅꯊꯤꯕꯣꯡ ꯆꯥꯛ ꯆꯔꯥ ꯑꯃꯐꯥꯎ ꯊꯣꯡꯅꯤꯡꯗ꯭ꯔꯗꯤꯅꯦ ꯅꯪ ꯆꯥꯛꯀꯗꯣ ꯑꯝꯇ ꯆꯥꯔꯨꯅꯨ ꯅꯪ ꯑꯣ ꯅꯪꯗꯤ ꯍꯥꯏꯔꯤꯕ ꯅꯪꯅ ꯆꯥꯛ ꯊꯣꯡꯕ ꯇꯟꯗꯅ ꯃꯔꯩ ꯇꯧꯔꯤꯗꯣ ꯅꯨꯄꯤꯅꯕꯨ ꯆꯥꯛ ꯊꯣꯡꯕ ꯑꯗꯨ ꯌꯥꯝ ꯇꯟꯕ ꯅꯌꯨꯝꯗꯤ ꯄꯥꯟꯒꯦ ꯍꯥꯏꯅꯤꯅꯦ ꯑꯦ ꯀꯌꯥꯗꯨꯅꯣ ꯌꯦꯡꯉꯨꯅꯦ ꯅꯪꯒꯤꯁꯤ ꯃꯤ ꯎꯁꯤꯠꯇ꯭ꯔꯤꯅꯤꯅꯦ ꯍꯥ ꯃꯤ ꯎꯁꯤꯠꯇ꯭ꯔꯤꯅꯦꯕ ꯅꯪꯒꯤꯗꯣ ꯉꯁꯥꯏꯗꯒꯤ ꯑꯩꯉꯣꯟꯗ ꯃꯔꯩ ꯌꯦꯜꯂꯒ ꯂꯩꯗꯧꯕꯒꯤ ꯁꯔꯨꯛꯇꯨꯗ ꯏꯃꯥꯗꯣ ꯁꯠ ꯂꯥꯎꯅ ꯄꯨꯔꯨꯔꯒ ꯕꯤꯄꯤꯗꯣ ꯆꯦꯛ ꯀꯣꯛ ꯇꯧꯊꯣꯛꯑꯒ ꯐꯠ ꯂꯥꯛꯑ ꯆꯥꯛꯇꯣ ꯊꯣꯡꯉꯗꯤ ꯉꯁꯥꯏꯅ ꯂꯣꯏꯔꯅꯤꯕ ꯑꯣ ꯅꯪꯗꯤ ꯁꯠ ꯐꯠꯇꯨ ꯅꯪꯗꯤ ꯇꯧ ꯌꯥꯗ꯭ꯔꯣ ꯑꯩꯅ ꯏꯃꯥ ꯄꯨꯔꯒ ꯆꯠꯂꯤꯉꯩꯗ ꯅꯪꯅ ꯆꯥꯛꯇꯨ ꯀꯣꯛ ꯊꯣꯡꯂꯕꯗꯤ ꯀꯔꯤ ꯀꯥꯏꯒꯦꯕ ꯑꯁꯤ ꯃꯆꯤꯟꯁꯦ ꯃꯤꯅ ꯉꯥꯡꯉꯤꯅꯦ ꯑꯗꯨꯝ ꯈꯨꯝ ꯂꯩꯕ ꯀꯔꯤ ꯉꯥꯡꯕ ꯈꯪꯗꯦꯃꯤ ꯅꯨꯄꯥ ꯅꯠꯇꯗꯧꯅ ꯃꯆꯤꯟꯁꯦ ꯁꯨꯝ ꯈꯨꯝ ꯂꯩꯅꯦꯕ ꯑꯦ ꯏꯃꯥ ꯕꯦꯝꯃ ꯌꯥꯔꯦ ꯇꯣꯛꯑꯣ ꯅꯈꯣꯏꯅ ꯆꯠꯀꯗꯕꯗꯣ ꯁꯣꯏꯗꯅꯕ ꯇꯧꯔꯣ ꯆꯥꯛꯇꯣ ꯏꯃꯥ ꯊꯣꯡꯕꯤꯔꯒꯦ ꯏꯃꯥ ꯑꯁ ꯅꯁꯥ ꯉꯝꯗꯦ ꯍꯥꯏꯔꯒ ꯀꯔꯤꯒꯤ ꯊꯣꯛꯂꯛꯏꯅꯣ ꯑꯃꯨꯛꯇ ꯁꯟꯗꯅ ꯇꯣꯛꯄ ꯇꯥꯔꯦꯃꯤ ꯏꯃꯥ ꯀꯔꯤꯁꯨ ꯇꯧꯗ꯭ꯔꯦ ꯉꯔꯥꯡꯗꯒꯤꯅꯦ ꯀꯣꯛꯁꯦ ꯈꯔ ꯆꯤꯛꯄꯒ ꯑꯌꯨꯛ ꯉꯟꯅ ꯀꯣꯛ ꯂꯨꯖꯔꯨꯕꯒ ꯏꯁꯥꯁꯦ ꯈꯖꯤꯛꯇꯪ ꯁꯣꯟꯊꯕꯅꯤ ꯆꯥꯛꯇꯣ ꯏꯃꯥ ꯊꯣꯡꯕꯤꯔꯒꯦ ꯅꯈꯣꯏꯒꯤ ꯆꯠꯀꯗꯕꯗꯣ ꯁꯣꯏꯗꯅꯕ ꯇꯧꯔꯣ ꯆꯠꯂꯣ ꯅꯊꯧ ꯇꯧꯅꯔꯨꯔꯣ ꯑꯗꯨꯗꯤ ꯏꯃꯥ ꯅꯥꯗ꯭ꯔꯦ ꯍꯥꯏꯔꯕꯅꯤꯅ ꯑꯩ ꯆꯪꯉꯦꯀꯣ ꯏꯃꯥ ꯌꯦꯟꯁꯥꯡꯗꯣ ꯍꯥꯎꯍꯜꯂꯨꯀꯣ ꯑꯁ ꯏꯟꯁꯥꯡ ꯍꯥꯎꯂꯨ ꯀꯥꯏꯅ ꯑꯆꯧ ꯌꯥꯝꯅ ꯇꯟꯕ ꯑꯉꯥꯡꯁꯤꯕꯨ ꯀꯃꯥꯏꯅ ꯇꯧꯕꯅꯣ ꯈꯪꯗꯦꯃꯤ ꯃꯤ ꯑꯣꯏꯔꯣꯏꯗꯕꯅꯤ ꯁꯤ ꯉꯥꯡꯁꯦ ꯌꯥꯔꯦ ꯍꯥꯏꯕꯅꯤ ꯏꯕꯦꯝꯃ ꯆꯪꯉꯣ ꯏꯃꯥ ꯆꯥꯛ ꯊꯣꯡꯕꯤꯔꯨꯔꯒꯦ ꯏꯃꯥ ꯑꯗꯨ ꯑꯣꯏꯔꯗꯤ ꯑꯩꯁꯨ ꯂꯣꯏꯁꯤꯟꯅꯕ ꯇꯧꯔꯨꯔꯒꯦꯀꯣ ꯑꯩꯅ ꯏꯆꯥꯁꯤꯡꯕꯨ ꯅꯨꯡꯁꯤꯔꯤꯕꯁꯤꯕꯨ ꯂꯥꯜꯂꯕ꯭ꯔꯥ ꯅꯠꯇꯦ ꯂꯥꯟꯗꯦ ꯃꯃꯥꯅ ꯃꯆꯥꯁꯤꯡ ꯅꯨꯡꯁꯤꯕꯕꯨ ꯑꯃꯥꯡ ꯑꯇꯣꯡ ꯊꯤꯒꯗ꯭ꯔꯥ ꯑꯩꯗꯤ ꯃꯃꯥꯅꯤ ꯏꯆꯥꯁꯤꯡꯕꯨ ꯅꯨꯡꯁꯤꯈꯤꯒꯅꯤ ꯏꯆꯥꯁꯤꯡꯒꯤꯗꯃꯛ ꯍꯤꯡꯈꯤꯒꯅꯤ ꯃꯃꯥ ꯑꯩ ꯍꯜꯂꯛꯑꯦ ꯍꯥꯏ ꯅꯪꯕꯨ ꯅꯁꯥꯗꯣ ꯈꯔ ꯅꯨꯡꯉꯥꯏꯔꯕ꯭ꯔꯣ ꯕꯤꯄꯤꯗꯤ ꯀꯃꯥꯏꯅ ꯇꯧꯔꯝꯃꯦ ꯋꯥꯡꯂꯝꯕ꯭ꯔꯣ ꯅꯣꯔꯃꯦꯜꯂꯤ ꯍꯥꯏꯔꯛꯄ꯭ꯔꯅꯦ ꯀꯔꯤꯁꯨ ꯇꯧꯗꯦꯗ ꯃꯣꯏ ꯕꯕꯥ ꯆꯥꯛ ꯆꯥꯊꯣꯛꯄꯤꯔꯨꯔꯣ ꯍꯣꯏ ꯀꯔꯤ ꯊꯣꯏꯗꯣꯛꯄ ꯇꯧꯗ꯭ꯔꯕꯗꯤ ꯆꯥꯛ ꯆꯥꯊꯣꯛꯂꯒ ꯀꯔꯤꯅꯣ ꯑꯃꯨꯛ ꯈꯟꯅꯔꯁꯤ ꯑꯩꯕꯨ ꯀꯔꯤ ꯈꯨꯝꯒꯅꯤ ꯀꯔꯤ ꯍꯥꯏꯔꯒꯅꯣ ꯑꯩꯅ ꯃꯥꯕꯨ ꯊꯦꯝꯒꯗꯕ ꯃꯉꯣꯟꯗ ꯀꯔꯤꯒꯨꯝꯕ ꯑꯃ ꯂꯣꯠꯅꯅꯕ ꯍꯣꯠꯅꯔꯕꯁꯨ ꯑꯔꯦꯝꯕ ꯇꯥꯒꯅꯤ ꯀꯔꯤꯅꯣ ꯑꯩꯅ ꯇꯧꯒꯗꯕꯁꯤꯕꯨ ꯃꯃꯥ ꯉꯁꯤꯒꯤ ꯆꯥꯛ ꯏꯟꯁꯥꯡꯁꯤ ꯀꯅꯥꯅ ꯊꯣꯡꯉꯤ ꯅꯪ ꯉꯁꯤ ꯍꯣꯁꯄꯤꯇꯥꯜ ꯆꯠꯄ꯭ꯔꯥ ꯆꯠꯇꯕ꯭ꯔꯥ ꯁꯦꯡꯅ ꯈꯨꯝꯃꯨ ꯑꯩꯉꯣꯟꯗꯗꯤ ꯃꯤꯅꯝꯒꯅꯨꯀꯣ ꯅꯆꯥꯅꯨꯄꯤꯅ ꯊꯣꯡꯕꯅꯦ ꯍꯥꯎꯇ꯭ꯔꯕꯔꯣ ꯍꯣꯁꯄꯤꯇꯥꯜꯁꯨꯅꯦ ꯅꯆꯥꯁꯤꯡꯅꯗꯤ ꯆꯠꯁꯤ ꯍꯥꯏꯕꯅꯦ ꯑꯩꯅꯅꯦ ꯀꯔꯤꯁꯨ ꯇꯧꯗ꯭ꯔꯦ ꯍꯥꯏꯗꯨꯅ ꯆꯠꯇꯕꯅꯦ ꯃꯃꯥ ꯅꯪꯒ ꯑꯩꯒ ꯌꯨꯝ ꯄꯥꯟꯗꯨꯅ ꯂꯩꯃꯤꯟꯅꯔꯛꯂꯤꯕꯁꯤ ngasi ngarang tagi nattine nangna thongba insangi mahau ai chap chara khang nangna nasa singbu phana yamna kangkhatuna su makhoi gi lamsat ai phajana khangi ha sa singbu nungsiribani hajuna makhoi na tawru makai yaraga minmangda una lekha ta khibadu nang madura nangna pamli basa nungsibaduna thamoi nungda thamlaga matam sare warahubuna phabra haibadu nang munnam tak khalu aina haikibadu paukhangnabadi natte sahi amagi manungda nomakak utpa makhoigi nungsibaduna mangda thamlaga nasa singbu amamba lambida chingduna pugi khanga nune mama ha phare nasado karisu tawdrabadi potha jaroro ngamda ngamlaktrabadi
ꯍꯦꯛ ꯍꯥꯏꯔꯛꯑꯣ ꯑꯗꯨ ꯅꯪꯕꯨ ꯆꯥꯛꯄꯨ ꯐꯖꯅ ꯆꯥꯔꯕ꯭ꯔꯣ ꯆꯥꯏ ꯆꯥꯏ ꯁꯦ ꯀꯞꯀꯅꯨ ꯅꯁꯥꯗꯣ ꯍꯦꯟꯅ ꯁꯣꯛꯆꯜꯂꯅꯤ ꯑꯩꯅ ꯍꯥꯏꯔꯤꯁꯤꯗꯤ ꯅꯪꯕꯨ ꯄꯨꯛꯅꯤꯡ ꯁꯣꯟꯊꯅꯕ ꯅꯠꯇꯦꯅꯦ ꯃꯃꯥ ꯀꯞꯀꯅꯨꯁꯦ ꯑꯩ ꯅꯨꯡꯉꯥꯏꯇꯦ ꯍꯥꯏꯕ ꯅꯪꯒꯤ ꯅꯇꯧꯁꯤꯗꯅꯤ ꯑꯩꯅ ꯋꯥ ꯀꯟꯅ ꯍꯥꯏꯕ ꯉꯝꯗ꯭ꯔꯤꯕꯁꯦ ꯑꯗꯨꯕꯨ ꯐꯔꯦ ꯄꯣꯊꯥꯖꯔꯣ ꯑꯃꯨꯛ ꯍꯦꯟꯖꯟꯕ ꯇꯥꯔꯦ ꯑꯉꯥꯡꯁꯤꯡꯗꯅꯦ ꯉꯥꯡꯕꯤ ꯆꯩꯕꯤꯒꯅꯨꯀꯣ ꯑꯉꯥꯡ ꯑꯣꯏꯗꯨꯅ ꯇꯧꯖꯔꯤꯕꯅꯦ ꯃꯔꯥꯏꯅ ꯋꯥꯈꯜ ꯇꯥꯖꯔꯛꯀꯅꯤ ꯅꯪꯒꯤ ꯑꯗꯨꯝꯕ ꯋꯥꯍꯩꯗꯨꯗꯅꯤꯅꯦ ꯑꯗꯨꯕꯨ ꯐꯔꯦ ꯄꯣꯊꯥꯖꯔꯣ ꯅꯨꯃꯤꯗꯥꯡꯗꯤ ꯃꯈꯣꯏꯅ ꯊꯣꯛꯄ ꯍꯣꯠꯅꯖꯔꯅꯤ ꯃꯈꯣꯏꯅ ꯉꯝꯂꯔꯣꯏ ꯍꯥꯏꯔꯒꯅ ꯑꯩꯅ ꯇꯧꯕ ꯇꯥꯔꯦꯗꯅ ꯄꯣꯊꯥꯔꯣ ꯕꯦꯝꯃꯧ ꯅꯄꯥꯗꯨꯕꯨ ꯀꯧꯔꯝꯂꯕ꯭ꯔꯣ ꯅꯪꯕꯣ ꯅꯈꯣꯏꯕꯨ ꯀꯣꯂꯦꯖ ꯆꯠꯀꯗꯕ ꯅꯠꯇ꯭ꯔꯣ ꯊꯦꯡꯈ꯭ꯔꯅꯤ ꯀꯧꯔꯨꯔꯣ ꯍꯥꯏꯕ ꯉꯁꯥꯏꯅ ꯀꯧꯔꯝꯃꯕꯅꯤ ꯒꯦꯝ ꯁꯥꯟꯅ ꯂꯩꯔꯝꯃꯅꯤꯕ ꯑꯗꯨ ꯉꯥꯡꯗꯣ ꯍꯣꯏ ꯆꯥꯗ꯭ꯔꯒ ꯇꯣꯛꯑꯁꯨꯅꯨ ꯃꯥ ꯒꯦꯝꯅ ꯍꯦꯟꯅ ꯂꯨꯔꯕꯅꯤ ꯂꯥꯛꯅꯤꯡꯀꯥꯟ ꯂꯥꯛꯆꯔꯅꯤ ꯑꯩꯈꯣꯏ ꯑꯗꯨꯝ ꯆꯥꯕ ꯍꯧꯔꯁꯤ ꯑꯁꯤ ꯇꯧꯖꯧꯅꯦ ꯒꯦꯝꯁꯨ ꯑꯃꯨꯛ ꯁꯥꯟꯅ ꯂꯥꯛꯑꯦꯕ ꯌꯥꯝ ꯌꯦꯡꯅꯤꯡꯗ꯭ꯔꯦꯀꯣ ꯅꯪ ꯆꯥꯕꯗꯨ ꯐꯥꯎꯗꯤꯅꯦ ꯋꯥꯏ ꯁꯪꯅ ꯆꯥꯎꯗꯅ ꯑꯁꯤ ꯃꯤꯅ ꯉꯥꯡꯉꯤꯁꯦ ꯇꯥꯁꯟꯅꯗꯒꯩ ꯑꯗꯨꯝ ꯁꯥꯟꯅ ꯂꯩꯑꯦꯕ ꯃꯥꯏ ꯒꯦꯝꯁꯦ ꯍꯥꯏ ꯏꯕꯨꯡꯉꯣ ꯂꯥꯛꯑꯣ ꯁꯦ ꯅꯪꯒꯤ ꯁꯤꯗ ꯂꯩꯔꯦꯁꯦ ꯆꯥꯔꯣ ꯍꯩꯃꯥ ꯇꯦꯡꯀꯣꯠꯀ ꯂꯣꯏ ꯍꯩꯗꯣꯛꯈ꯭ꯔꯦꯕ ꯑꯁꯤ ꯀꯩꯅꯣ ꯏꯃꯥꯅ ꯇꯧꯔꯤꯁꯤꯕꯣ ꯃꯃꯤꯠꯁꯤꯅ ꯐꯣꯟꯁꯤꯗ ꯑꯗꯨꯝ ꯌꯦꯡꯉꯒ ꯂꯩꯔꯕꯅꯤꯅ ꯏꯟꯖꯥꯡꯒꯁꯦ ꯂꯣꯏ ꯍꯩꯗꯣꯛꯏꯕꯁꯦ ꯐꯖꯔꯦꯁꯦ ꯑꯩꯅ ꯇꯧꯒꯦ ꯇꯧꯔꯤꯔꯣ ꯁꯤꯕꯣ ꯁꯣꯏꯈꯤꯕꯁꯤꯕꯨ ꯅꯣꯏꯗꯤ ꯊꯕꯛꯇ ꯑꯃꯠꯇ ꯁꯣꯏꯗꯕ ꯉꯝꯕ꯭ꯔꯣ ꯃꯁꯥꯅ ꯁꯣꯏꯕ ꯑꯃ ꯇꯧꯈ꯭ꯔꯦ ꯏꯀꯥꯏꯒꯤꯗꯦ ꯍꯥꯏꯗ꯭ꯔꯒ ꯃꯆꯤꯟꯁꯦ ꯍꯪꯒꯠꯇꯅ ꯈꯨꯝꯃꯤ ꯋꯥꯅꯤ ꯅꯪꯅ ꯇꯧꯔꯤꯗꯨꯕꯨ ꯆꯨꯝꯃꯤꯁꯤꯔꯣ ꯌꯥꯔꯦꯁꯦ ꯁꯣꯏꯈ꯭ꯔꯕꯗꯤ ꯁꯣꯏꯈ꯭ꯔꯦ ꯑꯃꯨꯛ ꯍꯥꯞꯄꯤꯔꯛꯂꯒꯦ ꯆꯥꯏꯔꯤꯕꯁꯤꯡꯗꯣ ꯏꯃꯥ ꯂꯣꯏꯁꯤꯜꯂꯒꯦ ꯍꯣꯏ ꯑꯗꯨꯃꯥꯏꯅ ꯅꯆꯥꯁꯤꯡꯁꯦ ꯀꯟꯈꯠꯄꯗꯒꯤꯅꯤ ꯃꯥꯡꯒꯗꯧꯔꯤꯕꯁꯦ ꯉꯥꯡꯕ ꯍꯥꯏꯕ ꯂꯧꯗ꯭ꯔꯦ ꯆꯥꯕ ꯊꯛꯄ ꯂꯥꯏꯔꯤꯛ ꯂꯥꯏꯁꯨ ꯆꯪꯗ꯭ꯔꯦ ꯆꯥꯎꯔꯛ ꯁꯥꯡꯂꯛꯂꯕꯅꯤꯅ ꯃꯃꯥ ꯃꯄꯥꯅ ꯉꯥꯡꯕꯗ ꯍꯪꯒꯠꯇꯅ ꯈꯨꯝꯃꯦꯕ ꯈꯤꯇꯪ ꯁꯣꯏꯈꯤꯕꯒꯤ ꯑꯁꯨꯛꯌꯥꯝ ꯉꯥꯡꯉꯤꯁꯦ ꯏꯃꯨꯡꯁꯤꯗ ꯂꯩꯔꯤꯕ ꯃꯤꯁꯤꯡꯁꯤꯅꯅꯦ ꯑꯩꯁꯦ ꯀꯌꯥꯝ ꯅꯨꯡꯁꯤꯒꯦ ꯁꯤꯗ ꯑꯗꯨꯝ ꯇꯥꯛꯂꯕꯅꯦꯕ ꯌꯥꯔꯦ ꯆꯥꯛ ꯑꯃꯠꯇ ꯆꯥꯔꯔꯣꯏ ꯑꯩ 이붕어 그다이다 놈이 남나 쌀리버도 봐 짝샘도 싸고 하이버네 가문우 나 가문우 싸들가 똑스러 ꯃꯁꯤ ꯉꯥꯡꯁꯦ ꯈꯔ ꯍꯦꯃꯜꯂꯕꯅꯤ ꯏꯃꯥꯅꯅꯦ ꯁꯨꯝ ꯅꯥꯎꯆꯥꯎꯍꯜꯂꯦꯕ ꯌꯥꯔꯣꯏꯗꯕꯅꯤ ꯁꯤ ꯉꯥꯡꯁꯦ ꯀꯔꯤꯁꯨ ꯅꯠꯇꯕ ꯋꯥꯁꯤꯗꯅꯦ ꯅꯝꯗꯨꯅ ꯑꯉꯥꯡꯁꯦ ꯆꯥꯛ ꯍꯦꯛ ꯄꯤꯖꯗꯦ ꯊꯣꯛꯈ꯭ꯔꯤꯕꯁꯤꯅ ꯀꯗꯥꯏꯗꯅꯣꯕ ꯑꯩꯁꯦ ꯅꯈꯣꯏ ꯃꯌꯥꯝꯁꯤꯒꯤ ꯃꯔꯛꯁꯤꯗꯅꯦ ꯍꯤꯡꯕ ꯋꯥꯗꯧꯔꯤ ꯍꯣꯏ ꯃꯁꯤ ꯅꯪꯅ ꯊꯣꯛꯂꯤꯕ ꯅꯠꯇ꯭ꯔꯣ ꯅꯪ ꯊꯣꯛꯂꯤꯕ ꯅꯠꯇ꯭ꯔꯕ ꯐꯨ ꯆꯩꯗꯅ ꯋꯥꯔꯛꯀꯗꯧꯕ ꯃꯇꯝꯗꯗꯤ ꯅꯪꯅ ꯅꯆꯥꯗꯣ ꯅꯨꯡꯁꯤꯔꯤꯕꯅꯦꯅ ꯀꯦꯍꯟꯗꯅ ꯀꯟꯈꯠꯇꯅ ꯊꯝꯃꯦ ꯃꯗꯨꯗꯒꯤꯅꯤꯅꯦ ꯉꯁꯤ ꯎꯅꯤꯡꯗꯕ ꯃꯌꯥꯝ ꯎꯔꯤꯕꯁꯦ ꯃꯁꯤꯗꯤ ꯑꯩꯒ ꯆꯥꯛ ꯑꯝꯇ ꯆꯥꯔꯔꯣꯏꯁꯦ ꯆꯥꯛ ꯆꯥꯈ꯭ꯔꯔꯣꯏꯕ ꯄꯥꯕꯨꯡ ꯑꯁ 이마 ꯄꯥꯕꯨꯡꯁꯦ ꯑꯃꯨꯛ ꯁꯥꯎꯈ꯭ꯔꯦ ꯆꯥꯛꯁꯨ ꯆꯥꯈꯤꯗ꯭ꯔꯦ 사오르선 사오닝바 뿜나막 사오르선 아이나 와자리바 눅시자바 이쁘로이바 이사 가나 마타나 소강미데 이마 세 깎아놓으세 짜이리 꼴리 매함세 아이 로실라게 빠봉쌤부터 티에무소바 세 이마 깎아놓으세 잘로 빠봉쌤부터 티에무소바 ꯑꯩꯈꯣꯏꯅ ꯇꯧꯔꯤꯕꯁꯤꯕꯨ ꯆꯨꯝꯂꯤꯕ꯭ꯔꯥ ꯏꯃꯥꯒꯤ ꯊꯃꯣꯏꯗ ꯃꯆꯥ ꯑꯩꯈꯣꯏꯕꯨ ꯀꯌꯥꯗ ꯋꯥꯔꯧꯔꯝꯒꯅꯤ ꯃꯆꯥ ꯑꯩꯈꯣꯏꯒꯤꯗꯃꯛ ꯏꯃꯥꯅꯗꯤ ꯀꯌꯥꯗ ꯋꯥꯖꯔꯤꯕ ꯃꯆꯥ ꯑꯩꯈꯣꯏꯅꯗꯤ ꯐꯠꯇꯕꯒꯤꯅꯤ ꯉꯁꯤ ꯏꯃꯥꯅ ꯋꯥꯔꯤꯕ ꯀꯞꯂꯤꯕꯁꯦ 이마 소이 강나 소이 그래 나 자생부 낭비였고 이마
ꯏꯃꯥꯕꯨ ꯑꯃꯨꯛ ꯍꯟꯅ ꯋꯥꯍꯜꯂꯔꯣꯏ. Ibungo, tarabro nangbo. Se, haguloba. Ngasay ayuksu sak sadre, haujiksu amuk sadrabadine, nasadu warani haiba. Tarabo nangbo, haguloba se. Bungo. Chaningde, aingwada karamta kawrakanu. Noi karamta ai nungsidaba natro. Ai se yamna patraba natro. Yare, wa makhayam taranu. Chalo. Isabu, nuside kanana hairino. Ngayak saubagi, nangbu paningbagi ngangbani. Karamba mama mapana, masabu nungsidaba laybagi. Thembiranu, yare loina khangle. Kanana kayam nungsiba, kanana kayam nungsidaba loi khangi. Ai chadrasu nakhoi pene saraba natro. Chalo, yare ai sukcha charo. Ningai tauranoba, sakto, nachena thongbani. Yam hawdojani. Laose, sakto, loina ingamani haiba. Aina hari se, charo habani ko. Sum chagat ngang leba. Chalo, ai chak charo haiba. Hoi. Ima chatlage. Ado, nangi chak sarukto, imana ne phajana thanamge. Hore lamla akanda ne chauko. Mathau tarabadi ima bu kawro. Ima lake ko. Ngang ba yaba ngang laga, chai ba yaba chai raga, amuk nungsiba sadana themi. Chaka sum chak charo. Nungai ne ba noi. Kanade thongse lonchilaga ngasai lerekpa mayamdo amutang chakhige. Chaksu lamsilakle. Baro thasi hana sarege. Yesang sisu hauni he. Haure he. Si loraga bagger si amuk chabaitane. Chicken wings di ambasarga atai si hayeng ayuk na ba thammage. Ising botol ner kadai dano. O sidale. Yam yauram dirina sidi. Makhoi loina tum khramale ne. Ai ising laururage. Thong si tapna hangdoke. Mama, nangbu kayang kuina kapki haibano. Aidi tungkrawai khalaga. Sut abu kaptuna leram lewani. Babunga imaga si tumdri malene. Asuk yamna thingla si phawba kari wari na chanari basa. Aigi wari soidana wairangmani. Aswai phawba sangchilaga taruge. Aina warakpadadi nangna yadedo. Haujiksu matam yamna leiri. Warakpa yari. Nangda nasasingdo kangkalakano. Aina, makoy mo kayam nungsiba. Makoy gidamakta kayam wazaba. Makoy kanamata kangbidre. Adubo, aina makoy da waraude. Sauningde. Angang oibagi tawjaribani. Nongma soidana wakal tarakigani kanduna hinglibani. Adubo, aigi wakal asiba makoy na mighty ba pire. Ay mighty re. Sese, kapkano. Nasado yamna sulani. Nasangam drabasu, hospital salusi haibasu, karisu tawdi hekta hai nangna. Aina hanjin haibadunine. Angang singse, nungsu nungsigadabani. Adubu, matam sana waro hausi haidana. Makoigi nungsibana, ngang kiduna nangdi, mit tanglabi, na panglabi do oikre. Haduga nasa sinadi, photo, video namlamdai kak nang bunungsi sanabanine. Nangdi nasa nupado
ꯁꯥꯎꯔꯒ ꯆꯠꯈ꯭ꯔꯦ ꯆꯥꯛ ꯆꯥꯈꯤꯗ꯭ꯔꯦ ꯍꯧꯖꯤꯛꯁꯨ ꯆꯥꯗꯅ ꯇꯨꯝꯈ꯭ꯔꯦ ꯃꯗꯨ ꯍꯥꯏꯗꯨꯅ ꯅꯪꯁꯨ ꯍꯦꯛꯇ ꯆꯥꯗꯦ ꯉꯁꯤꯇ ꯅꯠꯇꯦ ꯑꯁꯤꯒꯨꯝꯕ ꯊꯧꯗꯣꯛ ꯀꯌꯥꯗꯅꯣ ꯅꯪꯅ ꯆꯔꯥ ꯍꯦꯟꯈꯤꯕ ꯅꯁꯥ ꯉꯝꯗ꯭ꯔꯦ ꯍꯥꯏꯍꯧꯕꯤ ꯅꯪꯅ ꯅꯆꯥꯁꯤꯡꯅ ꯋꯥꯒꯗꯕꯗꯨ ꯈꯟꯕꯒꯤꯔ ꯅꯠꯇ꯭ꯔꯒ ꯀꯔꯤ ꯃꯔꯝ ꯂꯩꯕꯗꯒꯤꯅꯣ ꯍꯧꯒꯠꯂꯒ ꯆꯥꯛ ꯍꯦꯛꯇ ꯊꯣꯡꯂꯝꯃꯤ ꯃꯗꯨꯒꯤ ꯃꯔꯝꯁꯨ ꯑꯩꯉꯣꯟꯗ ꯍꯥꯏꯗꯣꯛꯇꯦ ꯐꯔꯤꯒꯩꯗꯤ ꯐꯩ ꯀꯔꯤꯒꯨꯝꯕ ꯐꯠꯇ ꯅꯨꯡꯗ ꯊꯣꯛꯂꯕꯗꯤ ꯃꯃꯥ ꯑꯩꯕꯨ ꯐꯠꯇꯦ ꯍꯥꯏꯒꯅꯨ ꯏꯆꯥꯅꯤ ꯍꯥꯏꯗꯅ ꯃꯤꯅꯨꯡꯁꯤ ꯑꯃꯠꯇ ꯂꯩꯔꯣꯏꯗꯕꯅꯤ ꯅꯪꯅ ꯋꯥꯖꯔꯤꯕꯗꯨꯕꯨ ꯀꯔꯝꯕ ꯅꯆꯥꯅ ꯈꯪꯕꯤꯕ ꯌꯥꯎꯔꯕꯒꯦ ꯃꯃꯥ ꯌꯥꯔꯦ ꯇꯣꯛꯄꯤꯔꯣ ꯑꯉꯥꯡꯁꯤꯡ ꯇꯥꯕ ꯇꯥꯔꯦ ꯄꯨꯝꯅꯃꯛ ꯏꯔꯥꯏꯕꯛꯀꯤꯅꯤ ꯈꯜꯂꯒꯦ ꯃꯗꯨ ꯌꯥꯗꯦꯅꯦ ꯂꯥꯏꯕꯛꯇ ꯇꯥꯏꯅꯕ ꯍꯥꯏꯕꯁꯤꯗꯤ ꯁꯦꯝꯗꯣꯛꯄ ꯌꯥꯔꯔꯣꯏꯗꯕ ꯍꯧꯈ꯭ꯔꯕ ꯑꯋꯥꯕ ꯅꯤꯡꯉꯝꯗꯕ ꯊꯧꯗꯣꯛ ꯈꯔ ꯀꯥꯎꯊꯣꯛꯂꯒ ꯄꯦꯟꯊꯣꯛꯄ ꯇꯝꯅꯕ ꯁꯤꯖꯤꯟꯅꯕ ꯋꯥꯍꯩꯅꯤꯅꯦ ꯅꯪ ꯑꯩꯒꯤꯗꯤ ꯃꯇꯝ ꯌꯥꯝꯅ ꯂꯩꯔꯤ ꯌꯥꯝꯅ ꯍꯦꯟꯖꯟꯅꯁꯨ ꯈꯜꯂꯨꯅꯨ ꯃꯈꯣꯏꯁꯦ ꯈꯔ ꯋꯥꯔꯛꯇ꯭ꯔꯕꯗꯤ ꯁꯨꯡꯌꯥ ꯌꯥꯔꯔꯣꯏ ꯅꯪ ꯊꯃꯣꯏ ꯈꯔꯗꯤ ꯀꯜꯂꯨ ꯅꯨꯡꯁꯤꯕ ꯌꯥꯕ ꯅꯨꯡꯁꯤꯗꯨꯅ ꯌꯦꯡꯂꯦꯗꯅ ꯅꯨꯡꯁꯤꯕꯗꯒꯤ ꯃꯥꯡꯒꯗꯕꯒꯤ ꯁꯔꯨꯛ ꯃꯇꯝ ꯂꯩꯔꯤꯉꯩꯗ ꯋꯥꯔꯧꯁꯤꯀꯣ ꯃꯃꯥ ꯍꯩ ꯀꯅꯥꯅꯣ ꯑꯩꯅꯤ ꯄꯥꯕꯨꯡ ꯀꯔꯤꯅꯣ ꯊꯥꯗꯔꯤꯕꯗꯨꯕꯣ 이싱 기다 lauge tauba ꯃꯩ ꯊꯥꯡꯒꯠꯂꯒ ꯐꯖꯅ ꯆꯠꯄ ꯌꯥꯗ꯭ꯔꯥ ꯍꯥꯏꯕ 이붕어 낭부 짝짝이 하이리로 이말라께 nga이코 이말라에 안강세 짝짝이 하이리 말레 아이 암따 하굿게 아이나네 nga사이 짝 람라바디 이마 까우러 오 하이람바디바 아두기 소이든 오이람가니 ꯇꯞꯅ ꯍꯧꯒꯠꯂꯨꯅꯦ ꯃꯃꯥ 야니 ꯁꯤ ꯇꯨꯗꯅ ꯇꯣꯛꯑꯅꯤ ꯅꯁꯥꯁꯨ ꯌꯥꯏ ꯍꯥꯏꯔꯦ ꯆꯥꯛ ꯆꯥꯒꯗꯕ ꯑꯣꯏꯔꯕꯁꯨ ꯅꯆꯥ ꯅꯨꯄꯥꯗꯣ ꯆꯥꯎꯔꯕꯅꯤ ꯃꯊꯟꯇ ꯆꯥꯖꯕ ꯉꯝꯂꯕꯅꯤ ꯃꯁꯥ ꯁꯤꯡꯉꯝꯗꯦ ꯍꯥꯏꯔꯒ ꯏꯐꯤꯡ ꯐꯤꯡꯂꯤꯕꯁꯤꯕꯨ ꯀꯔꯤꯅꯣ ꯅꯪꯕꯣ ꯑꯩ ꯀꯔꯤꯁꯨ ꯇꯧꯗꯤꯌꯦ ꯑꯉꯥꯡꯁꯦ ꯏꯉꯥꯎ ꯉꯥꯎꯔꯝꯂꯅꯤ ꯏꯕꯨꯡꯉꯣ ꯏꯃꯥ ꯂꯥꯛꯑꯦ ꯏꯍꯦ ꯑꯣꯟꯊꯣꯛꯄꯅꯤꯗ ꯃꯃꯥ ꯅꯪꯁꯦ ꯅꯪꯕꯨ ꯆꯥꯛ ꯆꯥꯒꯦ ꯍꯥꯏꯔꯤꯔꯣ ꯍꯣꯏ 이마 아도 이마수 사시 아이 던다 싸바 딸레바 라오 짝세 싸루르시 시 이마 시다 판보버시 아이 탕도르 아게바 이마디 짜레 낭 짜로세 이마 nga이게바 이마수 사시 하이버니 ngasi디 아이네 인비도이네 이마 예 이마 이상음디 하이버다이네 짝시 마얌 짜르가 간도이네나 이마나 아이코데 하이리드디 시 짜실로 아이수 짜도이네바 그리노 이붕어 낭나 ngasi tawribasibu करीसु तौदेदा इमा चाक चामिन्नसे हाइबने कुइरे इमागा चाक चामिन्नदबा से आइसु चारिसिदि इमा नसाना अपंगबो ओइरुबना इमाबुदी कयादा वहल्लबा इमा इपाबु कयादा लान खल्लुरबा तुरेनगी चेन हंकटना चेनदे हाइनबगुम मखोई मपान नाइद्रबा नुंगसीबबु अपिकपा वाखन सिनदी लांबा फंगलुद्री फत्रबा मसा अइगिदमक्तदी इमा इमा मान सरा हेलिबा अदुगा अइन करीसु खंदबिदा पुक्से काइबा मकई हाउन साथोकलिबा ऐसे कयादा हौन खंखिद्रबा फटकिद्रब मचा आइबदुनो इमा इमा मानदी मचा आइगी खोंजेन हाइफेतंग ताबद ngасai चाकिदे चाक लाउनमगनी खंदना तुरोइन ngambai थोरक इमा ngasi haibana mitsidagi imagi milu pirang amuk kan sintahallaro social media da imabu nungsiba sabagi mahot makoi bu thamoi sengna nungsiba thawai hakchang yauna makoi seba taubana imagi numit ipagi numit pangthokpagi wan thokwen gani
मालेम सिदा लेरिबा मचा ओइबसिंगना ममा मपाबु थमोइ सेंगना नुंगसिबगे वान थोक थमदुना इमागी नुमित पांगथोकलसिको हौजिक ताबिख्रे रेडियो लीला इमागी नुमित लीला असिदा सक्तम लांखिबसिंग अचौगी खोंजलदा खोंबान ताबम खोगेंद्रो तोम्बीगी खोंजलदा निंगथौजम प्रेमिला मचानुपा पारीगी खोंजलदा निंगथौजम रूपचंद्र मचानुपी थाजगी खोंजलदा येनसेंबम असाकिरन ओजा अमगी खोंजलदा अहिबम जितेन लीलासी इरम सिपाही ड्रामाटिक यूनियन इरम सिपाही के आर्टिस्ट सानबीबा रेडियो लीलानी लीला इबी येनसेंबम असाकिरन ताकपी तंबिरिबा निंगथौजम रूपचंद्र लीलासी डायमंड रेडियो पुथोक्सबा रेडियो लीलानी।